ꯆꯠꯀꯗꯕ ꯂꯝꯕꯤꯅ ꯅꯤꯡꯊꯤ ꯇꯨꯔꯦꯜ, ꯄꯨꯟꯁꯤ ꯂꯝꯕꯤꯅ ꯂꯁꯤꯡ ꯃꯐꯣꯜ꯫ ꯄꯥꯏꯍꯟꯈ꯭ꯔꯒꯦ ꯈꯜꯂꯤ ꯃꯥꯂꯪꯗ, ꯂꯩꯆꯤꯜ ꯃꯔꯛꯇ ꯂꯣꯠꯂꯤꯕ ꯑꯇꯦꯛꯄ ꯗꯣꯂꯥꯏ ꯑꯃꯒꯨꯝ꯫ ꯂꯩꯀꯪꯂꯥ ꯅꯪꯂꯕ ꯁꯖꯤꯕꯨ ꯅꯣꯡꯂꯩ ꯂꯛꯇ ꯃꯩꯁꯥꯅꯤ꯫ ꯔꯣꯀꯤꯒꯤ ꯃꯤꯠ ꯅꯥꯀꯣꯡ ꯃꯥꯒꯤ ꯑꯀꯣꯏꯕꯗ ꯅꯛꯅ ꯂꯩꯔꯤ ꯈꯪꯕꯅ, ꯂꯥꯏꯖ ꯑꯗꯨꯛ ꯆꯥꯛꯂꯕ ꯋꯥꯔꯤꯗꯣ ꯃꯥꯒꯤ ꯊꯃꯣꯏꯗ ꯂꯣꯟꯅ ꯊꯝꯖꯤꯟꯈ꯭ꯔꯦ꯫ ꯀꯔꯤꯒꯨꯝꯕ ꯃꯥꯅ ꯃꯆꯤꯟ ꯊꯣꯛꯂꯨꯔꯕꯗꯤ ꯃꯩꯔꯥꯕꯒꯤ ꯍꯧꯔꯛꯄ ꯃꯩꯗ ꯔꯣꯀꯤꯅ ꯃꯆꯥꯕꯨ ꯁꯣꯛꯈꯤꯒꯅꯤ ꯈꯟꯕꯗ ꯂꯥꯏꯖ ꯁꯣꯔꯗꯣ ꯃꯅꯤꯡ ꯇꯝꯅ ꯍꯣꯟꯕ ꯉꯝꯗ꯭ꯔꯦ꯫ ꯁꯨꯝ ꯂꯦꯞꯇꯨꯅ ꯂꯩꯕꯗꯤ ꯌꯥꯗꯕꯅ ꯃꯩꯔꯥꯕ ꯁꯅꯥꯏꯕꯦꯝꯃꯒꯤ ꯃꯈꯨꯠ ꯄꯥꯏꯗꯨꯅ ꯃꯅꯨꯡꯗ ꯄꯨꯁꯤꯜꯂꯛꯏ꯫ ꯏꯁꯨꯛ ꯁꯨꯛꯂꯕ ꯌꯨꯝꯗꯣ ꯃꯩ ꯊꯥꯟꯒꯠꯇꯨꯅ ꯉꯥꯜꯍꯜꯂꯤ꯫ ꯂꯥꯏꯖꯕꯨ ꯄꯨꯗꯨꯅ ꯁꯣꯐꯥꯗ ꯏꯔꯦꯟꯖꯅ ꯐꯝꯍꯜꯂꯤ꯫ ꯑꯗꯨꯒ ꯏꯁꯤꯡ ꯒ꯭ꯂꯥꯁ ꯑꯃ ꯍꯩꯗꯨꯅ ꯄꯤ꯫ ꯅꯨꯄꯤꯗꯨ ꯂꯧꯗꯕ ꯇꯧꯗꯦ, ꯂꯧꯏ꯫ ꯑꯗꯨꯕꯨ ꯊꯋꯥꯏ ꯃꯄꯥꯟ ꯊꯣꯛꯈ꯭ꯔꯒꯨꯝ ꯇꯔꯪ ꯑꯃꯗ ꯂꯩ꯫ ꯃꯩꯔꯥꯕ ꯑꯀꯣꯏꯕꯗꯨ ꯍꯥꯏꯐꯦꯠ ꯌꯦꯡꯂꯝꯂꯒ ꯍꯥꯏꯔꯛꯏ, "ꯏꯆꯦꯗꯨ ꯀꯔꯝ ꯀꯥꯟꯗ ꯍꯜꯂꯛꯀꯅꯤ?" ꯂꯥꯏꯖ ꯃꯀꯣꯛꯇꯨ ꯇꯞꯅ ꯍꯥꯏ, ꯈꯪꯗꯦ ꯍꯥꯏꯕꯒꯨꯝ꯫ ꯃꯇꯧꯗꯨꯗ ꯅꯨꯄꯥꯗꯨ ꯅꯝꯍꯪ ꯑꯃꯨꯛ ꯍꯪꯂꯛꯏ, "ꯀꯀꯥ ꯆꯥꯎꯕꯁꯨ ꯎꯗꯦꯅꯦ, ꯆꯠꯊꯣꯛꯈꯤꯕ꯭ꯔꯥ?" ꯃꯗꯨꯗꯁꯨ ꯑꯃꯨꯛ ꯅꯨꯄꯤꯗꯣ ꯃꯀꯣꯛ ꯍꯥꯏꯔꯛꯏ꯫ ꯌꯥꯔꯔꯣꯏ ꯈꯪꯂꯦ ꯃꯩꯔꯥꯕ꯫ ꯊꯃꯣꯏꯅ ꯄꯨꯗꯨꯅ ꯃꯃꯥ ꯃꯆꯥꯕꯨ ꯈꯪꯎ ꯎꯅꯤꯡꯂꯛꯇꯨꯅ ꯃꯐꯝꯁꯤꯗ ꯂꯥꯛꯄꯅꯤ꯫ ꯑꯗꯨꯕꯨ ꯀꯔꯤꯁꯨ ꯇꯦꯛꯇ ꯀꯥꯏꯗ ꯂꯩꯔꯝꯕꯅ ꯃꯥ ꯇꯞꯊꯈꯤꯕꯅꯤ꯫ ꯉꯥꯏꯍꯥꯛ ꯁꯨꯝ ꯂꯦꯞꯂꯝꯂꯒ ꯆꯪꯁꯤꯟꯗꯨꯅ ꯅꯨꯄꯤꯗꯨꯒꯤ ꯅꯥꯛꯇ ꯐꯝꯃꯤ꯫ ꯑꯀꯣꯏꯕꯗꯨ ꯀꯣꯏꯄꯥꯏ ꯄꯥꯏꯗꯨꯅ ꯂꯩꯔꯤꯕ ꯐꯠꯇꯕ ꯅꯨꯡꯁꯤꯠꯁꯤꯡꯗꯣ ꯃꯩꯔꯥꯕ ꯍꯛꯆꯥꯡꯗ ꯐꯥꯎꯕꯒꯨꯝ ꯅꯥꯛ ꯌꯦꯠ ꯄꯪꯌꯦꯡꯗ ꯌꯦꯡꯉꯤ꯫ ꯑꯗꯨꯝꯅ ꯉꯥꯏꯍꯥꯛ ꯂꯩꯔꯝꯂꯒ ꯍꯥꯏꯔꯛꯏ, "ꯍꯌꯦꯡ CBI ꯂꯥꯛꯀꯅꯤ꯫ ꯃꯅꯤꯄꯨꯔ ꯄꯨꯂꯤꯁꯁꯨ ꯌꯥꯎꯅꯤ꯫ ꯔꯦꯗꯃꯛꯇꯤ ꯅꯠꯇꯦ꯫ ꯑꯗꯨꯕꯨ ꯃꯃꯜ ꯇꯥꯡꯕ ꯄꯣꯠ ꯂꯩꯔꯗꯤ ꯃꯗꯨ ꯂꯩꯕꯗ ꯄꯤꯔꯛꯄ ꯔꯤꯁꯤꯞꯁꯤꯡꯗꯣ ꯎꯠꯂꯨ꯫ ꯆꯦꯛꯁꯤꯟꯅ ꯊꯝꯕ ꯅꯠꯇ꯭ꯔꯥ?" ꯁꯅꯥ ꯏꯕꯦꯝꯃ ꯃꯄꯤ ꯇꯩꯊꯣꯛꯂꯒ ꯃꯀꯣꯛ ꯇꯞꯅ ꯅꯣꯝꯃꯤ꯫ ꯍꯣꯏ ꯃꯥꯏ ꯀꯔꯤꯁꯨ ꯍꯥꯏꯔꯛꯇꯦ꯫ ꯃꯇꯝꯗꯤ ꯁꯨꯝ ꯊꯦꯡꯖꯤꯜꯂꯛꯄꯗ ꯃꯩꯔꯥꯕ ꯐꯝꯂꯝꯕꯗꯒꯤ ꯐꯨꯛ ꯍꯧꯒꯠꯇꯨꯅ ꯃꯈꯥ ꯇꯥꯏ, "ꯌꯨꯝꯁꯤ ꯁꯣ ꯂꯣꯜꯂꯝꯃꯨ꯫ ꯅꯊꯟꯗꯗꯤ ꯂꯩꯒꯅꯨ꯫ ꯀꯥꯏꯗ ꯊꯤꯜꯂꯨꯒꯦ? ꯃꯣꯅꯥꯒ ꯂꯩꯒꯦꯔꯥ?" ꯍꯟꯗꯛꯁꯨ ꯈꯨꯝꯂꯣꯏꯁꯤꯔ ꯈꯟꯕꯅꯤ, ꯑꯗꯨꯕꯨ ꯁꯅꯥ ꯏꯕꯦꯝꯃ ꯋꯥꯈꯜ ꯑꯃ ꯂꯥꯛꯏ꯫ ꯇꯔꯪ ꯑꯃꯗ ꯐꯝꯂꯝꯕꯗꯒꯤ ꯁꯠ ꯌꯦꯡꯈꯠꯇꯨꯅ ꯍꯥꯏꯔꯛꯏ, "ꯅꯪꯒꯤ ꯅꯥꯛꯇ ꯂꯩꯒꯦ, ꯅꯪꯒꯤ ꯌꯨꯝꯗ꯫" ꯅꯨꯄꯥꯗꯨ ꯀꯔꯤꯁꯨ ꯍꯥꯏꯔꯨꯗ꯭ꯔꯦ꯫ ꯐꯅ ꯁꯤꯡꯕ ꯅꯨꯄꯥꯅꯤ ꯍꯥꯏꯗꯨꯅꯁꯨ ꯃꯥꯅ ꯅꯨꯡꯁꯤꯖꯕ ꯅꯨꯄꯤꯒꯤ ꯃꯃꯥꯡꯗꯗꯤ ꯒꯙꯥ ꯑꯣꯟꯗꯨꯅ ꯃꯥꯒꯤ ꯁꯅꯥꯅ ꯃꯥꯕꯨ ꯋꯥꯔꯧꯕ ꯐꯔ ꯃꯥꯜꯂꯦ ꯈꯟꯅ ꯃꯩꯔꯥꯕ ꯅꯣꯛꯃꯤ ꯅꯣꯛꯃꯤ ꯆꯪꯁꯤꯜꯂꯤ ꯃꯅꯥꯛꯇ꯫ ꯑꯗꯨꯒ ꯐꯝꯂꯤꯕ ꯃꯥꯕꯨ ꯃꯀꯣꯛꯇ ꯇꯞꯅ ꯇꯞꯅ ꯅꯥꯟꯕꯤꯔꯝꯂꯒ ꯍꯥꯏꯔꯛꯏ, "ꯆꯠꯂꯣ, ꯆꯠꯂꯣ꯫ ꯅꯪꯅ ꯄꯨꯒꯗꯕ ꯄꯣꯠ ꯆꯩꯗꯣ ꯂꯣꯏꯁꯤꯜꯂꯨꯔꯣ꯫ ꯌꯥꯝꯕꯨꯡ ꯉꯥꯏꯔꯝꯒꯦ꯫" ꯅꯨꯄꯤꯗꯨ ꯊꯤꯟꯊꯗ꯭ꯔꯦ, ꯐꯨꯛ ꯍꯧꯒꯠꯇꯨꯅ ꯁꯣꯜꯂꯤ ꯁꯣꯜꯂꯤ ꯆꯠꯈꯤ꯫ ꯅꯤꯅꯤ ꯍꯨꯝꯅꯤꯁꯤ ꯆꯥꯔꯝ ꯊꯛꯂꯝ ꯈꯪꯗꯕꯅ ꯃꯁꯥꯗꯣ ꯍꯥꯏꯔꯤ ꯍꯥꯏꯔꯤ ꯇꯧꯏ꯫ ꯂꯥꯏꯖꯟ ꯍꯦꯛ ꯀꯥꯈꯠꯈꯤꯕꯒ ꯃꯩꯔꯥꯕ ꯃꯁꯥꯗꯣ ꯍꯨꯠ ꯂꯩꯊꯣꯛꯇꯨꯅ ꯂꯥꯛꯂꯒ ꯂꯝꯌꯥꯏꯗꯨꯗ ꯂꯦꯞꯄꯤ꯫ ꯉꯥꯏꯍꯥꯛ ꯂꯦꯞꯇꯨꯅ ꯌꯦꯡꯂꯝꯂꯒ ꯈꯨꯅꯤꯡ ꯀꯥꯡꯂꯞ ꯅꯤꯡꯉꯥꯡꯁꯛ ꯐꯝꯊꯔꯛꯂꯒ ꯐ꯭ꯂꯣꯔꯗꯨꯗ ꯇꯥꯔꯤꯕ ꯈꯣꯡꯎꯞꯀꯤ ꯃꯃꯤꯗꯨꯗ ꯇꯞꯅ ꯅꯥꯟꯗꯨꯅ ꯌꯦꯡꯉꯤ꯫ ꯑꯗꯨꯒ ꯃꯈꯨꯠꯇ ꯄꯛꯂꯛꯄ ꯂꯩꯈꯣꯝ ꯃꯥꯟꯕ ꯏꯁꯤꯡꯗꯨꯗ ꯌꯦꯡꯉꯤ꯫ ꯃꯗꯨꯅ ꯇꯥꯛꯄꯗꯤ ꯃꯐꯝꯗꯨꯗ ꯃꯤ ꯂꯥꯛꯂꯝꯕ ꯀꯨꯏꯗ꯭ꯔꯤ ꯍꯥꯏꯕꯅꯤ꯫ ꯃꯩꯔꯥꯕ ꯋꯥꯈꯜ ꯈꯟꯅ ꯈꯟꯅ ꯍꯧꯒꯠꯇꯨꯅ ꯂꯦꯞꯄꯤ꯫ ꯃꯥꯅ ꯇꯣꯡꯂꯤꯕ ꯈꯣꯡꯎꯞꯇꯣ ꯍꯥꯏꯐꯦꯠ ꯊꯥꯡꯒꯠꯇꯨꯅ ꯑꯃꯨꯛ ꯌꯦꯡꯉꯤ꯫ ꯑꯗꯨꯒ ꯐ꯭ꯂꯣꯔꯗ ꯇꯥꯔꯤꯕ ꯃꯃꯤꯗꯨꯒ ꯌꯦꯡꯃꯤꯟꯅꯩ꯫ ꯃꯥꯒꯤ ꯑꯣꯏꯔꯝꯒꯗ꯭ꯔꯥ ꯈꯟꯅ, ꯑꯗꯨꯕꯨ ꯃꯃꯤ ꯑꯅꯤꯗꯨ ꯆꯥꯟꯅꯗꯦ꯫ ꯃꯔꯝꯁꯤꯅ ꯈꯜꯂꯤ, ꯀꯅꯥ ꯂꯥꯛꯂꯝꯕꯖꯥꯠꯅꯣ? ꯂꯥꯏꯖꯥꯒꯤ ꯄꯔꯁꯅꯦꯜ ꯑꯣꯏꯕ ꯀꯅꯥ ꯂꯥꯛꯑꯝꯗꯨꯅ ꯅꯨꯄꯤꯗꯨꯅ ꯃꯉꯣꯟꯗ ꯃꯤ ꯂꯥꯛꯏ ꯂꯥꯛꯇꯦ ꯍꯥꯏꯗ꯭ꯔꯤꯕꯅꯣ ꯈꯜꯂꯤ꯫ ꯑꯗꯨꯕꯨ ꯃꯥꯅ ꯋꯥꯈꯜ ꯈꯟꯗꯨꯅ ꯂꯦꯞꯂꯤꯉꯩ, ꯂꯥꯏꯖꯥ ꯆꯨꯝꯅꯇ ꯃꯥꯒꯤ ꯕꯦꯒ ꯑꯃ ꯌꯥꯟꯗꯨꯅ ꯂꯥꯛꯂꯒ ꯆꯞ ꯂꯦꯞꯇꯨꯅ ꯇꯞꯂꯤ ꯇꯞꯂꯤ ꯍꯥꯏꯔꯛꯏ, "ꯆꯠꯁꯦ ꯌꯥꯝꯕꯨꯡ, ꯑꯩ ꯁꯣ ꯂꯣꯜꯂꯝꯃꯒꯦ꯫ ꯀꯀꯥꯅ ꯁꯣ ꯑꯃ ꯄꯥꯏꯕꯅꯤ, ꯍꯣꯔꯦꯟ ꯐꯣꯟ ꯇꯧꯔꯒ ꯍꯥꯏꯔꯒꯦ꯫" ꯃꯩꯔꯥꯕ ꯂꯩꯈꯣꯝ ꯄꯛꯂꯤꯕ ꯃꯈꯨꯠꯇꯨ ꯇꯨꯡꯗ ꯇꯞꯅ ꯂꯣꯠꯁꯤꯟꯈ꯭ꯔꯒ ꯅꯣꯛꯃꯤ ꯅꯣꯛꯃꯤ ꯃꯀꯣꯛꯇꯨ ꯅꯣꯝꯃꯤ꯫ ꯑꯗꯨꯕꯨ ꯃꯈꯣꯏꯅ ꯆꯠꯈꯤꯕ ꯏꯀꯥꯟ ꯀꯥꯟꯅꯗꯅ ꯒꯦꯠ ꯑꯗꯨꯗ ꯒꯥꯔꯤ ꯑꯃ ꯈꯥꯝꯂꯔꯦ꯫ ꯉꯥꯏꯍꯥꯛꯇꯪꯅꯤ ꯈꯦꯠꯅꯔꯤꯕ, ꯈꯖꯤꯛꯇꯪ ꯉꯜꯂꯝꯂꯕꯗꯤ ꯊꯦꯡꯅꯔꯝꯒꯅꯤ꯫ ꯒꯦꯠ ꯑꯗꯨꯗ ꯌꯦꯡꯅ ꯌꯦꯡꯅ ꯕꯣꯏ ꯒꯥꯔꯤꯗꯒꯤ ꯀꯨꯝꯊꯔꯛꯂꯦ꯫ ꯃꯄꯥꯟꯗꯒꯤ ꯂꯣꯜꯂꯤꯕꯗꯤ ꯎꯕꯗ ꯒꯦꯠ ꯑꯗꯨꯒꯤ ꯃꯅꯥꯛꯇ ꯆꯪꯁꯤꯟꯗꯨꯅ ꯌꯦꯡꯉꯤ꯫ ꯏꯟꯗꯨꯅ ꯑꯃꯨꯛ, ꯅꯝꯗꯨꯅ ꯑꯃꯨꯛ ꯌꯦꯡꯂꯝꯂꯒ ꯐꯣꯟꯗꯨ ꯂꯧꯊꯣꯛꯏ꯫ ꯑꯗꯨꯕꯨ ꯅꯧꯅ ꯊꯧꯖꯤꯜꯂꯛꯄ ꯒꯥꯔꯤ ꯑꯗꯨꯅ ꯃꯥꯒꯤ ꯈꯨꯠ ꯐꯥꯈ꯭ꯔꯦ꯫ ꯃꯥꯁꯨ ꯐꯣꯟꯗꯨ ꯑꯃꯨꯛ ꯍꯥꯞꯆꯤꯟꯈ꯭ꯔꯒ ꯌꯦꯡꯂꯛꯏ꯫ ꯃꯝꯂꯤ ꯃꯝꯂꯤꯕ ꯑꯗꯨꯗ ꯃꯌꯦꯛ ꯁꯦꯡꯅ ꯎꯗ꯭ꯔꯗꯨꯅ ꯂꯥꯏꯖꯥ ꯑꯣꯏꯔꯕꯣꯏ ꯅꯤꯡꯗꯨꯅ ꯄ꯭ꯔꯞ ꯄ꯭ꯔꯞ ꯆꯪꯁꯤꯜꯂꯒ ꯊꯣꯡ ꯃꯄꯥꯗ ꯂꯦꯞꯂꯒ ꯈꯣꯏꯁꯥꯎꯅꯅ ꯍꯥꯏꯔꯛꯏ, "ꯀꯩꯅꯣ ꯁꯅꯥ, ꯆꯠꯊꯣꯛꯀꯅꯨ ꯍꯥꯏꯕ ꯅꯠꯇ꯭ꯔꯣ? ꯅꯥꯏ ꯍꯥꯏꯔꯒ ꯀꯣꯏꯆꯠ ꯆꯠꯂꯦꯅ ꯂꯧꯈꯠꯄ ꯂꯥꯛꯑꯗꯤ ꯀꯝꯗꯧꯅꯤ?" ꯋꯥꯍꯩꯁꯤꯡꯗꯨ ꯂꯣꯏꯁꯤꯟꯕꯒ ꯊꯣꯡꯗꯣ ꯐꯠ ꯍꯥꯡꯂꯒ ꯅꯨꯄꯤ ꯑꯃ ꯀꯨꯝꯊꯔꯛꯏ꯫ ꯕꯣꯏ ꯆꯤꯝꯕꯥꯜꯗꯨ ꯆꯞ ꯂꯦꯞꯈ꯭ꯔꯦ꯫ ꯃꯗꯨꯗꯤ ꯀꯨꯝꯊꯔꯛꯂꯤꯕ ꯅꯨꯄꯤꯗꯨ ꯁꯅꯥ ꯏꯕꯦꯝꯃ ꯅꯠꯇꯦ꯫ ꯂꯤꯟꯗꯥꯁꯨ ꯕꯣꯏ ꯑꯣꯏꯔꯝꯕꯗꯨꯗ ꯀꯤꯔꯨꯛ ꯀꯤꯔꯨꯛ ꯊꯣꯡꯗꯨ ꯇꯞꯅ ꯂꯣꯟꯁꯤꯟꯈ꯭ꯔꯒ ꯉꯥꯏꯍꯥꯛ ꯇꯨꯃꯤꯟ ꯂꯦꯞꯄꯤ꯫ ꯅꯨꯄꯥꯗꯨ ꯀꯧꯁꯤ ꯀꯗꯥꯏ, ꯆꯠꯈꯤꯁꯤ ꯀꯗꯥꯏ, ꯇꯧꯐꯝ ꯈꯪꯗ ꯂꯦꯞꯂꯤꯉꯩ ꯂꯤꯟꯗꯥ ꯒꯦꯠꯂꯣꯝꯗ ꯌꯦꯡꯂꯒ ꯏꯇꯞ ꯇꯞꯅ ꯍꯥꯏꯔꯛꯏ, "ꯑꯊꯦꯡꯕꯁꯤꯗ ꯀꯗꯥꯏ ꯆꯠꯈ꯭ꯔꯤꯖꯥꯠꯅꯣ? ꯉꯁꯤꯗꯤ ꯊꯕꯛ ꯀꯣꯝꯃꯤ, ꯑꯍꯤꯡ ꯂꯦꯛꯄꯤꯔꯨꯒꯦꯅ ꯂꯥꯛꯄꯅꯤ ꯑꯩꯁꯨ꯫" ꯕꯣꯏ ꯃꯀꯣꯛ ꯇꯞꯅ ꯅꯣꯝꯃꯤ꯫ ꯅꯨꯄꯤꯗꯨꯅ ꯃꯈꯥ ꯇꯥꯔꯛꯏ, "ꯏꯃꯥꯁꯨ ꯂꯥꯛꯑꯒ ꯂꯩꯗꯧꯗꯣ, ꯃꯁꯥꯗꯣ ꯑꯗꯨꯝ ꯆꯤꯐꯦꯠ ꯆꯤꯐꯦꯠ ꯅꯥꯏ꯫ ꯍꯌꯦꯡ ꯍꯛꯆꯥꯡ ꯄꯨꯔꯛꯂꯒ ꯃꯊꯧ ꯉꯝꯃꯝ ꯄꯥꯡꯊꯣꯛꯄꯗ ꯑꯣꯏꯅ ꯂꯥꯛꯑꯒꯦ ꯍꯥꯏ꯫ ꯍꯛꯆꯥꯡꯗꯨ ꯐꯥꯎꯗꯤ ꯅꯣꯏꯅ ꯁꯤꯜꯂꯒ ꯄꯤꯔꯛꯄꯁꯨ ꯌꯥꯔꯦ꯫" ꯏꯇꯞ ꯇꯞꯅ ꯍꯥꯏꯔꯛꯄꯗꯨꯗ ꯅꯍꯥꯟ ꯁꯥꯎꯔꯝꯂꯤꯗꯨꯒ ꯂꯤꯟꯗꯥ ꯊꯋꯥꯏ ꯈꯔ ꯅꯨꯡꯉꯥꯏꯖꯩ꯫ ꯃꯥꯁꯨ ꯇꯞꯅ ꯈꯨꯝꯃꯤ, "ꯈꯔꯗꯤ ꯑꯗꯨꯝ ꯊꯝꯒꯦ ꯍꯥꯏꯔꯅꯤ꯫ ꯀ꯭ꯔꯥꯏꯝꯁꯤ ꯌꯥꯝꯅ ꯆꯥꯎꯏ꯫ ꯃꯣꯏꯒꯤ ꯕꯤꯖꯤꯅꯦꯁꯁꯤ ꯏꯟꯗꯤꯌꯥ ꯋꯥꯡꯃꯗ ꯇꯧꯔꯝꯃꯤ꯫ ꯂꯥꯟ ꯇꯧꯕ ꯂꯩꯕꯥꯛꯇ ꯈꯨꯠꯂꯥꯏ ꯌꯣꯟꯁꯤꯜꯂꯝꯕꯒꯤ ꯑꯇꯣꯞꯄ ꯀꯟꯇ꯭ꯔꯤꯒꯤ ꯒꯚꯔꯟꯃꯦꯟꯠꯁꯤꯡꯗꯒꯤ ꯑꯩꯈꯣꯏꯒꯤ ꯒꯚꯔꯟꯃꯦꯟꯠꯇ ꯊ꯭ꯔꯦꯠ ꯌꯥꯝꯅ ꯂꯥꯛꯏ꯫ ꯑꯗꯨꯅ ꯕꯣꯏ ꯃꯔꯛ ꯊꯛꯇꯨꯅ ꯅꯣꯛꯏ꯫ ꯑꯗꯨꯗꯤ ꯅꯣꯏꯒꯤ ꯑꯦꯖꯦꯟꯁꯤꯒꯤ ꯁꯤꯀ꯭ꯔꯦꯠ ꯅꯠꯇ꯭ꯔꯣ? ꯑꯩꯉꯣꯟꯗ ꯍꯥꯏꯕ ꯌꯥꯕ ꯋꯥꯔꯅꯦ? ꯁꯤ ꯍꯥꯏꯗꯨꯅ ꯅꯨꯄꯥꯗꯣ ꯒꯦꯠ ꯃꯅꯥꯛꯇ ꯇꯞꯅ ꯇꯞꯅ ꯆꯪꯁꯤꯟꯈꯤ꯫ ꯂꯤꯟꯗꯥꯁꯨ ꯇꯞꯅ ꯏꯟꯅꯔꯛꯂꯒ ꯈꯨꯝꯃꯤ, "ꯁꯤꯀ꯭ꯔꯦꯠꯁ ꯑꯃ ꯊꯝꯅꯤꯡꯉꯛꯇ꯭ꯔꯕ?" ꯕꯣꯏꯗꯨ ꯈꯪꯕꯣꯏ ꯂꯥꯛꯄꯣꯏ ꯌꯦꯡꯊꯣꯔꯛꯏ꯫ ꯃꯇꯧꯗꯨꯗ ꯂꯤꯟꯗꯥꯁꯨ ꯏꯄꯥ ꯄꯥꯈꯠꯈꯤꯗꯨꯅ ꯋꯥꯔꯤꯗꯨ ꯐꯠ ꯑꯃ ꯍꯣꯡꯈꯤ꯫ "ꯗꯥ ꯔꯣꯕꯔꯠꯀꯤ ꯄꯥꯎꯁꯤꯕꯨ ꯆꯨꯝꯕ ꯖꯥꯠꯂꯣ? ꯊꯥꯗꯤ ꯌꯥꯝ ꯊꯥꯖꯗꯦ꯫ ꯇꯣꯟꯁꯨ ꯐꯣꯟ ꯄꯥꯏꯗꯕꯒ ꯑꯁꯦꯡꯕ ꯈꯪꯗ꯭ꯔꯦ꯫ ꯆꯨꯝꯃꯝꯅꯤ, ꯆꯤꯡꯗꯝ ꯑꯦꯛꯁꯄ꯭ꯔꯦꯁꯇꯤ ꯑꯣꯐꯤꯁꯤꯌꯦꯜ ꯑꯣꯏꯗꯕ ꯅ꯭ꯌꯨꯁ ꯍꯥꯞꯇꯕꯅꯤ꯫" ꯂꯤꯟꯗꯥ ꯁꯨꯛꯊꯔꯞ ꯇꯧꯔꯛꯏ꯫ "ꯑꯗꯨꯛ ꯄꯥꯝꯖꯕ ꯊꯕꯛꯇꯣ ꯇꯣꯛꯂꯕꯅꯤꯅ ꯗꯥ ꯔꯣꯕꯔꯠꯇꯨ ꯌꯥꯝ ꯅꯨꯡꯉꯥꯏꯔꯝꯃꯣꯏ꯫" ꯕꯣꯏ ꯐꯣꯟꯗꯨ ꯂꯧꯊꯣꯛꯂꯒ ꯀꯔꯤ ꯀꯔꯤꯅꯣ ꯄꯪꯅꯝꯗ ꯅꯝꯃꯤ꯫ ꯅꯝꯅ ꯅꯝꯅ ꯄꯥꯎꯈꯨꯝꯁꯨ ꯄꯤꯔꯛꯏ꯫ "ꯂꯣꯁ ꯈꯨꯗꯤꯡꯃꯛꯀꯤ ꯒꯦꯟ ꯑꯃꯃꯝꯗꯤ ꯂꯩꯕꯅꯤ꯫ ꯃꯥꯅ ꯕꯣꯠꯂꯥꯏ ꯆꯨꯕꯒꯤꯅꯤ ꯇꯣꯟꯅ ꯀꯥꯏꯅꯔꯤꯗꯣ꯫ ꯍꯧꯖꯤꯛꯇꯤ ꯕꯣꯠ ꯇꯣꯛꯑꯕꯅꯤꯅ ꯇꯣꯟꯗꯨ ꯃꯥꯒꯤ ꯂꯥꯏꯐꯇ ꯑꯃꯨꯛ ꯍꯟꯖꯤꯜꯂꯛꯄ ꯇꯥꯕꯅꯤ꯫ ꯃꯥꯒꯤ ꯃꯈꯥ ꯇꯥꯔꯛꯄ ꯆꯍꯤ 5-5ꯒꯤ ꯂꯣꯁꯇꯨꯅ ꯄꯨꯟꯁꯤꯒꯤ ꯒꯦꯟ ꯑꯣꯏꯅ ꯇꯣꯟ ꯐꯪꯗꯧꯔꯤꯁꯤꯅꯤ꯫ ꯈꯟꯖꯤꯜꯂꯨꯅꯨꯗ ꯍꯦꯟꯅꯁꯨ꯫" ꯋꯥꯍꯩꯗꯨ ꯍꯥꯏꯔꯝꯂꯒ ꯅꯝꯂꯤꯕ ꯃꯦꯁꯦꯖꯇꯨꯁꯨ ꯁꯅꯥꯏꯕꯦꯝꯃꯗ ꯐꯠ ꯊꯥꯖꯤꯟꯈꯤ꯫ ꯕꯣꯏ ꯑꯃꯨꯛ ꯌꯦꯡꯂꯛꯇꯨꯅ ꯅꯣꯛꯃꯤ ꯅꯣꯛꯃꯤ ꯍꯥꯏꯔꯛꯏ, "ꯐꯔꯦ, ꯑꯩꯁꯨ ꯍꯥꯏꯗꯣꯛꯈ꯭ꯔꯒꯦ꯫ ꯁꯅꯥꯁꯨ ꯁꯅꯥꯅꯤ, ꯑꯗꯨꯒ ꯊꯣꯏꯕꯤꯗꯣ ꯐꯖꯅ ꯌꯦꯡꯕꯤꯌꯨ꯫ ꯃꯣꯏꯅ ꯁꯦꯟꯅꯔꯁꯨ ꯋꯥꯈꯜꯁꯤꯡꯁꯦ ꯏꯇꯥꯎ ꯇꯥꯎꯔꯒ ꯂꯩꯕꯅꯤꯅ ꯑꯉꯥꯡꯗꯣ ꯒ꯭ꯌꯥꯟ ꯇꯥꯔꯔꯣꯏ꯫" ꯂꯤꯟꯗꯥ ꯃꯀꯣꯛ ꯇꯞꯅ ꯅꯣꯝꯃꯤ꯫ ꯕꯣꯏꯁꯨ ꯍꯥꯏꯐꯦꯠ ꯌꯦꯡꯂꯝꯂꯒ ꯄ꯭ꯔꯞ ꯄ꯭ꯔꯞ ꯆꯠꯇꯨꯅ ꯒꯥꯔꯤꯗ ꯀꯥꯈꯠꯈ꯭ꯔꯦ꯫ ꯃꯥꯅ ꯒꯥꯔꯤ ꯊꯧꯈꯤꯕꯗꯨ ꯃꯤꯠꯌꯦꯡ ꯁꯥꯅ ꯌꯦꯡꯂꯝꯂꯒ ꯂꯤꯟꯗꯥ ꯁꯣꯔ ꯇꯞꯅ ꯍꯣꯟꯗꯣꯛꯏ꯫ ꯑꯗꯨꯒ ꯃꯊꯟꯇ ꯁꯣꯜꯂꯤ, "ꯂꯥꯜꯂꯤꯁꯦ ꯑꯩ ꯑꯣꯏꯔ ꯃꯥꯜꯂꯦ꯫" ꯁꯤ ꯍꯥꯏꯗꯨꯅ ꯃꯥꯁꯨ ꯆꯠꯂꯒꯦ ꯈꯟꯅ ꯃꯥꯏ ꯂꯩꯔꯛꯄꯅꯤ꯫ ꯑꯗꯨꯕꯨ ꯂꯩꯔꯛ ꯃꯆꯤꯟꯗꯒꯤ ꯆꯪꯁꯤꯜꯂꯛꯄ ꯆꯥꯎꯕꯅ ꯈꯪꯍꯥꯏ ꯍꯥꯏꯔꯛꯏ, "ꯏꯕꯦꯝꯃ, ꯀꯩꯗꯧꯔꯦ ꯒꯦꯠꯁꯤꯗ ꯂꯦꯞꯂꯗꯤ?" ꯂꯤꯟꯗꯥꯁꯨ ꯆꯥꯎꯕ ꯑꯣꯏꯔꯝꯕꯗꯨꯗ ꯇꯞꯅ ꯅꯣꯛꯏ꯫ "ꯀꯀꯥ, ꯑꯩꯁꯦ ꯊꯕꯛ ꯀꯣꯝꯕꯒ ꯆꯠꯊꯣꯔꯛꯄꯅꯤ, ꯑꯗꯨꯗ ꯒꯦꯠꯁꯦ ꯁꯣ ꯂꯣꯜꯂꯝꯃꯤ꯫" ꯆꯥꯎꯕꯗꯤ ꯀꯔꯤꯁꯨ ꯈꯜꯂꯨꯗꯦ, ꯉꯁꯥꯏ ꯂꯥꯏꯖꯅ ꯃꯦꯁꯦꯖ ꯊꯥꯗꯣꯛꯂꯝꯃꯤ, ꯃꯗꯨꯗꯤ ꯃꯥ ꯅꯤꯡꯊꯦꯝꯒꯤꯗ ꯆꯠꯂꯦ ꯍꯥꯏꯗꯨꯅ꯫ ꯃꯔꯝ ꯑꯁꯤꯅ ꯆꯥꯎꯕꯁꯨ ꯏꯔꯥꯏ ꯂꯥꯏꯅ ꯍꯥꯏꯔꯛꯏ, "ꯍꯌꯦꯡ CBI ꯂꯥꯛꯀꯅꯤ ꯍꯥꯏꯕ꯭ꯔꯥ ꯋꯥ ꯑꯃ ꯄꯜꯂꯝꯃꯤ꯫ ꯑꯗꯨꯗ ꯑꯩꯈꯣꯏ ꯏꯕꯦꯝꯃ ꯁꯅꯥꯗꯣ ꯑꯉꯥꯡ ꯄꯨꯔꯒ ꯅꯤꯡꯊꯦꯝꯒꯤꯗ ꯆꯠꯈ꯭ꯔ ꯃꯥꯜꯂꯦ꯫ ꯑꯩꯁꯨ ꯆꯠꯊꯣꯛꯂꯨꯕꯁꯤꯗ ꯏꯉꯥꯎ ꯉꯥꯎꯔꯦ꯫" ꯂꯤꯟꯗꯥꯁꯨ ꯆꯥꯎꯕꯒꯤ ꯐꯤꯔꯣꯜꯗꯣ ꯍꯥꯏꯐꯦꯠ ꯌꯦꯡꯂꯒ ꯍꯪꯉꯤ, "ꯀꯥꯏ ꯆꯠꯄꯤꯔꯨꯕꯅꯣ ꯀꯀꯥꯕꯣ?" ꯉꯁꯤꯗꯤ ꯄꯥꯁꯀꯣꯠ ꯅꯝꯗꯦ, ꯁꯣ ꯑꯣꯏꯅ ꯂꯣꯜꯂꯤ꯫ ꯁꯣ ꯂꯧꯊꯣꯛꯂꯒ ꯒꯦꯠ ꯍꯥꯡꯒꯦ ꯍꯣꯠꯅꯔꯝꯕ ꯆꯥꯎꯕꯗꯣ ꯆꯞ ꯂꯦꯞꯂꯒ ꯌꯦꯡꯂꯛꯏ꯫ ꯑꯋꯥꯕ ꯁꯣꯔ ꯍꯣꯟꯗꯨꯅ ꯏꯇꯞ ꯇꯞꯅ ꯈꯨꯝꯃꯤ, "ꯏꯕꯦꯝꯃ, ꯃꯈꯣꯏꯅ ꯐꯠꯇ꯭ꯔꯦ, ꯂꯩꯕꯥꯛ ꯃꯥꯡꯍꯜꯂꯤ ꯍꯥꯏꯗꯨꯅ ꯍꯥꯠꯇꯣꯛꯂꯒ ꯃꯁꯥ ꯐꯥꯎꯕ ꯏꯃꯨꯡꯗ ꯁꯤꯟꯅꯗ꯭ꯔꯤꯕ ꯅꯨꯄꯥꯗꯣ, ꯃꯥꯒꯤꯁꯨ ꯏꯃꯨꯡ ꯑꯃꯗꯤ ꯂꯩꯕꯅꯤꯅ, ꯃꯤꯑꯣꯏꯕ ꯑꯃ ꯑꯣꯏꯅ ꯌꯨꯝꯁꯤꯗ ꯑꯩꯈꯣꯏ ꯈ꯭ꯋꯥꯏꯕꯨ ꯀꯣꯟꯗꯨꯅ ꯍꯤꯡꯂꯝꯕꯅꯤꯅ, ꯆꯠꯈꯤꯕ ꯊꯋꯥꯏꯗꯨꯒꯤ ꯃꯤꯡ ꯁꯣꯟꯗꯨꯅ ꯇꯧꯕ ꯌꯥꯕ ꯃꯊꯧ ꯈꯔ ꯇꯧꯕꯤꯔꯨꯕꯅꯤ꯫" ꯂꯤꯟꯗꯥ ꯈꯨꯝꯗꯦ꯫ ꯆꯥꯎꯕ ꯅꯤꯡꯉꯝꯗꯅ ꯃꯈꯥ ꯇꯥꯏ, "ꯆꯥꯛꯏ ꯏꯕꯦꯝꯃ, ꯊꯋꯥꯏꯁꯦ ꯌꯥꯝꯅ ꯆꯥꯛꯏ꯫ ꯑꯗꯨꯕꯨ ꯃꯤꯌꯥꯝꯅ ꯇꯤꯟꯁꯤꯠꯅꯔꯕꯁꯨ ꯃꯤꯑꯣꯏꯕꯅꯤ ꯈꯟꯕꯤꯔꯒ ꯍꯛꯆꯥꯡꯗꯨ ꯃꯇꯪ ꯄꯤꯊꯣꯛꯄꯤꯔꯛꯂꯕꯗꯤ ꯈꯤꯇꯪ ꯈꯖꯤꯛꯇꯪ ꯑꯣꯏꯔꯕꯁꯨ ꯑꯄꯦꯟꯕ ꯄꯣꯛꯀꯗꯕꯅꯤ꯫ ꯑꯗꯨꯕꯨ ꯀꯔꯃꯅꯤ ꯈꯟꯗꯣꯛꯇꯨꯅ ꯄꯦꯟꯊꯣꯛꯄ ꯇꯝꯂꯤꯕꯅꯤ꯫ ꯐꯔꯦ ꯐꯔꯦ, ꯆꯪꯗꯨꯅ ꯆꯥ ꯊꯛꯂꯨꯈꯤꯁꯤ ꯍꯥꯏꯕꯕꯨ ꯏꯆꯥ ꯊꯦꯡꯂꯕ꯭ꯔꯥ?" ꯂꯤꯟꯗꯥ ꯃꯀꯣꯛꯇꯨ ꯐꯠ ꯅꯣꯝꯂꯒ ꯍꯥꯏꯔꯛꯏ, "ꯀꯣꯟꯅ ꯊꯛꯆꯔꯒꯦ ꯀꯀꯥ꯫ ꯃꯝꯁꯤꯜꯂꯛꯑꯕꯅꯤꯅ ꯌꯨꯝ ꯌꯧꯕ ꯊꯦꯡꯂꯅꯤ꯫ ꯉꯁꯤꯒꯤꯗꯤ ꯆꯠꯆꯔꯒꯦ꯫" ꯆꯥꯎꯕꯁꯨ ꯃꯀꯣꯛ ꯇꯞꯅ ꯅꯣꯝꯂꯝꯂꯒ ꯒꯦꯠꯇꯨ ꯍꯥꯡꯂꯒ ꯆꯪꯈꯤ꯫ ꯂꯤꯟꯗꯥ ꯒꯥꯔꯤꯗ ꯀꯥꯈꯠꯇꯨꯅ ꯁꯣꯔ ꯃꯄꯤ ꯑꯃ ꯍꯣꯟꯊꯩ꯫ ꯃꯥꯁꯨ ꯅꯨꯡꯉꯥꯏꯕꯗꯤ ꯅꯠꯇꯦ, ꯅꯟꯗꯔꯥꯖꯄꯨ ꯍꯥꯠꯈꯤꯕꯗꯣ ꯃꯥꯒꯤ ꯃꯣꯠꯅ ꯌꯥꯅꯤꯡꯈꯤꯕꯁꯨ ꯂꯩꯇꯦ꯫ ꯑꯗꯨꯕꯨ ꯕꯣꯏꯅ ꯍꯥꯏꯔꯝꯕ ꯋꯥꯍꯩꯗꯨꯗ ꯂꯥꯛꯂꯦ, ꯃꯗꯨꯗꯤ ꯃꯇꯝ ꯑꯃꯗ ꯃꯩꯔꯥꯕꯒꯤ ꯂꯣꯁ ꯑꯗꯨꯅ ꯅꯟꯗꯔꯥꯖꯇ ꯒꯦꯟ ꯇꯧꯈꯤ꯫ ꯑꯗꯨꯒ ꯉꯁꯤ ꯅꯟꯗꯔꯥꯖꯀꯤ ꯂꯣꯁ ꯑꯁꯤꯅ ꯂꯃꯟ ꯈꯨꯝꯕ ꯑꯣꯏꯗꯨꯅ ꯃꯩꯔꯥꯕꯗ ꯒꯦꯟ ꯇꯧꯈꯤ꯫ ꯄꯨꯝꯅꯃꯛꯀꯤ ꯑꯣꯏꯕ ꯃꯥꯒꯤ ꯃꯥꯒꯤ ꯂꯩꯅꯈ꯭ꯔꯦ꯫ ꯑꯗꯨꯕꯨ ꯃꯥꯒꯤ ꯄꯨꯟꯁꯤꯗ ꯑꯣꯏꯈꯤꯕ ꯂꯣꯁꯁꯤꯡꯗꯨꯒꯤ ꯒꯦꯟꯗꯤ ꯀꯔꯝꯕ ꯃꯈꯜꯒꯤ ꯄꯣꯠꯁꯛꯅ ꯑꯣꯏꯒꯗꯧꯔꯤ? ꯋꯥꯍꯪꯁꯤ ꯃꯊꯟꯇ ꯍꯪꯖꯩ ꯂꯤꯟꯗꯥ꯫ ꯒꯥꯔꯤ ꯃꯅꯨꯡꯗꯒꯤ ꯍꯧꯅ ꯑꯅꯤꯗꯨ ꯋꯥ ꯉꯥꯡꯅꯗꯦ꯫ ꯌꯨꯝ ꯌꯧꯔꯛꯂꯕ ꯃꯩꯔꯥꯕꯅ ꯂꯝꯖꯤꯡꯗꯨꯅ ꯀꯥ ꯑꯃꯗ ꯂꯥꯛꯏ꯫ ꯑꯗꯨꯒ ꯇꯨꯃꯤꯟ ꯆꯪꯈꯤꯗꯨꯅ ꯃꯥꯒꯤ ꯊꯣꯛꯄ ꯂꯩꯈꯤꯕꯅꯤ꯫ ꯊꯦꯡꯖꯤꯜꯂꯛꯄ ꯑꯗꯨꯗ ꯃꯩꯔꯥꯕ ꯃꯥꯒꯤ ꯑꯣꯏꯕ ꯋꯥꯔꯤ ꯋꯥꯇꯥꯏ ꯃꯊꯧ ꯈꯔ ꯂꯣꯏꯁꯤꯜꯂꯝꯂꯒ ꯀꯥꯔꯛꯂꯦ꯫ ꯊꯣꯡꯗꯨ ꯍꯥꯡꯂꯒ ꯆꯪꯉꯛꯄꯅꯤ꯫ ꯑꯗꯨꯕꯨ ꯏꯃꯝ ꯃꯝꯗꯨꯅ ꯂꯩꯔꯝꯃꯤ꯫ ꯃꯩꯗꯨ ꯐꯠ ꯊꯥꯡꯒꯠꯂꯤ꯫ ꯑꯗꯨꯕꯨ ꯏꯔꯨ ꯃꯥꯏꯊꯗꯨꯅ ꯄꯣꯊꯥꯔꯝꯒꯗ꯭ꯔꯥ ꯈꯟꯕ ꯅꯨꯄꯤꯗꯣ ꯐ꯭ꯂꯣꯔꯗꯨꯗ ꯉꯥꯛ ꯐꯝꯊꯗꯨꯅ ꯐꯃꯨꯡꯗ ꯉꯥꯔꯒ ꯃꯪꯗꯨꯅ ꯐꯝꯂꯝꯃꯤ꯫ ꯁꯦꯠꯂꯤꯕ ꯐꯤꯔꯣꯜꯗꯨ ꯌꯦꯡꯉꯤ꯫ ꯅꯍꯥꯟꯗꯒꯤ ꯍꯣꯡꯗ꯭ꯔꯤ ꯍꯥꯏꯕ ꯃꯩꯔꯥꯕ ꯈꯪꯂꯦ꯫ ꯅꯨꯄꯤꯗꯨꯒꯤ ꯋꯥꯈꯜꯗꯨ ꯀꯌꯥꯃꯨꯛ ꯂꯨꯈ꯭ꯔꯕꯅꯣ, ꯃꯥ ꯂꯦꯞꯂꯤꯕꯗꯨꯐꯥꯎ ꯍꯟꯅ ꯌꯦꯡꯂꯛꯇꯦ꯫ ꯃꯇꯥꯡ ꯑꯗꯨꯗ ꯐꯤ ꯍꯣꯡꯉꯨ, ꯏꯔꯨꯖꯧ, ꯆꯥꯛ ꯆꯥꯎ, ꯄꯣꯊꯥꯎ ꯍꯥꯏꯗꯨꯅ ꯅꯨꯄꯤꯗꯨꯗ ꯌꯥꯊꯪ ꯇꯧꯔꯝꯗꯦ꯫ ꯃꯗꯨꯒꯤ ꯃꯍꯨꯠ ꯆꯪꯁꯤꯜꯂꯛꯂꯒ ꯃꯥꯁꯨ ꯂꯥꯏꯖꯅ ꯐꯝꯂꯤꯕ ꯑꯗꯨꯒꯨꯝ ꯂꯩꯃꯥꯏꯗ ꯐꯠ ꯐꯝꯊꯔꯛꯏ꯫ ꯑꯗꯨꯒ ꯂꯥꯏꯖꯒꯤ ꯃꯤꯠꯌꯦꯡꯗꯨꯗ ꯇꯥꯟꯅꯗꯨꯅ ꯍꯥꯏꯐꯦꯠ ꯌꯦꯡꯂꯒ ꯃꯅꯥꯛꯇ ꯇꯞꯅ ꯆꯪꯁꯤꯜꯂꯒ ꯍꯪꯉꯤ, "ꯀꯔꯤ ꯌꯦꯡꯉꯤꯅꯣ?" ꯅꯨꯄꯤꯗꯨ ꯈꯪꯄ꯭ꯔꯦꯛ ꯈꯪꯅ ꯌꯦꯡꯂꯛꯏ꯫ ꯃꯩꯔꯥꯕ ꯐꯝꯗꯨꯅ ꯂꯩꯔꯝꯕ ꯎꯕꯗ ꯃꯈꯨꯠꯅ ꯊꯔꯦꯛ ꯊꯔꯦꯛ ꯄꯥꯏꯔꯝꯕ ꯐꯣꯟ ꯑꯗꯣ ꯇꯨꯡꯗ ꯁꯠ ꯂꯣꯠꯁꯤꯜꯂꯤ꯫ ꯑꯗꯨꯒ ꯇꯊꯛ ꯇꯊꯛ ꯈꯨꯝꯃꯤ, "ꯁꯨꯝ ꯐꯝꯕꯅꯤ꯫ ꯌꯥꯝꯕꯨꯡ ꯂꯥꯛꯄ ꯀꯌꯥꯝ ꯀꯨꯏꯔꯒꯦ?" ꯃꯩꯔꯥꯕ ꯂꯥꯏꯖꯕꯨ ꯃꯨꯟꯅ ꯌꯦꯡꯉꯤ, ꯌꯥꯝꯅ ꯃꯨꯟꯅ꯫ ꯁꯨꯝꯅ ꯉꯥꯏꯍꯥꯛ ꯌꯦꯡꯂꯝꯂꯒ ꯐꯠ ꯂꯥꯏꯊꯣꯛꯇꯨꯅ ꯈꯨꯝꯃꯤ, "ꯆꯪꯉꯛꯄꯗ ꯉꯥꯏꯔꯤ꯫ ꯅꯪꯕꯨ ꯍꯩꯅꯔꯤꯕ꯭ꯔꯥ ꯍꯪꯒꯦ ꯂꯥꯛꯄꯅꯤ꯫" ꯋꯥꯍꯩꯗꯨꯗ ꯂꯥꯏꯖ ꯀꯥꯒꯤ ꯑꯀꯣꯏꯕꯗꯣ ꯀꯣꯏꯅ ꯌꯦꯡꯂꯒ ꯃꯩꯔꯥꯕꯗ ꯂꯩꯁꯤꯜꯂꯛꯏ꯫ "ꯔꯨꯝꯁꯤ ꯌꯥꯝ ꯅꯨꯡꯉꯥꯏꯒꯗꯕ ꯃꯥꯜꯂꯤ꯫ ꯀꯅꯥ ꯂꯩꯕꯒꯤꯅꯣ? ꯃꯁꯥ ꯌꯥꯝ ꯅꯥꯜꯂꯤ꯫" "ꯑꯩꯒꯤ ꯔꯨꯝꯅꯤ꯫ ꯅꯪ ꯂꯥꯛꯑꯒꯕꯨ ꯑꯩꯒꯤ ꯀꯥꯗ ꯂꯩꯇꯅ ꯒꯦꯁ ꯔꯨꯝꯗ ꯊꯝꯒꯗ꯭ꯔꯅꯦ, ꯑꯉꯥꯎꯕꯤ?" ꯂꯥꯏꯖ ꯅꯣꯛꯂꯛꯏ꯫ ꯑꯗꯨꯕꯨ ꯃꯩꯔꯥꯕ ꯃꯤꯅꯣꯛꯇꯨꯗ ꯉꯥꯎꯔꯨꯗꯦ꯫ ꯃꯔꯝꯗꯤ ꯃꯤꯠꯄꯥꯟꯗꯨꯗ ꯄꯩꯈꯠꯇꯨꯅ ꯂꯩꯔꯤꯕ ꯄꯤꯔꯥꯡ ꯑꯗꯨꯅ ꯃꯥꯕꯨ ꯋꯥꯍꯜꯂꯤ꯫ ꯑꯗꯨꯕꯨ ꯂꯥꯏꯖꯗꯣ ꯅꯣꯛꯃꯤ ꯅꯣꯛꯃꯤ ꯍꯥꯏꯔꯛꯏ, "ꯀꯥꯎꯊꯣꯛꯂꯨꯏ ꯑꯩꯁꯦ꯫ ꯌꯥꯝꯕꯨꯡꯗꯤ ꯃꯍꯧꯁꯥꯅ ꯃꯁꯥ ꯌꯥꯝ ꯅꯥꯟꯕꯅꯤ꯫ ꯆꯥꯛ ꯊꯣꯡꯕꯗ ꯀꯤꯆꯟꯗ ꯆꯥꯏꯔꯒ ꯊꯣꯡꯉꯤ ꯍꯥꯏꯗꯅ ꯅꯪꯅ ꯆꯥꯛ ꯊꯣꯡꯕꯤ ꯏꯆꯦꯗ ꯆꯩꯗꯤ ꯆꯩꯅꯤꯡ, ꯆꯩꯕꯗꯤ ꯉꯝꯗ, ꯑꯩꯉꯣꯟꯗ ꯏꯟꯁꯤꯟ ꯏꯟꯁꯤꯟꯗꯅ ꯍꯥꯏꯍꯟꯕꯗꯣ꯫" ꯃꯩꯔꯥꯕꯁꯨ ꯅꯣꯛꯏ꯫ ꯑꯅꯤꯗꯨ ꯉꯥꯏꯍꯥꯛ ꯇꯨꯃꯤꯟ ꯂꯩꯅꯩ꯫ ꯃꯤꯠꯇ ꯁꯪ ꯁꯪ ꯎꯔꯛꯏ ꯑꯗꯨꯉꯩ ꯃꯇꯝꯁꯤꯡ꯫ ꯑꯗꯨꯝꯅ ꯇꯨꯃꯤꯟ ꯂꯩꯔꯝꯂꯒ ꯂꯥꯏꯖꯅ ꯇꯞꯅ ꯍꯪꯂꯛꯏ, "ꯌꯥꯝꯕꯨꯡꯅ ꯍꯜꯂꯛꯈꯤꯗꯕ ꯑꯍꯤꯡꯁꯤꯡꯗꯣ ꯑꯩꯗꯤ ꯑꯇꯣꯞꯄ ꯅꯨꯄꯤꯒ ꯂꯩꯔꯝꯒꯗ꯭ꯔꯥ, ꯉꯥꯎꯗꯨꯅ ꯂꯥꯡꯗꯨꯅ ꯂꯩꯔꯝꯒꯗ꯭ꯔꯥ ꯈꯟꯗꯨꯅ ꯁꯥꯎꯔꯨꯕꯅꯤ꯫ ꯀꯌꯥ ꯄꯪꯂꯤꯅꯣ ꯑꯩꯁꯦ?" ꯍꯥꯏꯐꯦꯠꯇꯪ ꯌꯦꯡꯂꯛꯏ ꯃꯩꯔꯥꯕ꯫ "ꯅꯪꯅ ꯄꯪꯕ ꯅꯠꯇꯦ, ꯑꯩꯅ ꯐꯠꯇꯕꯒꯤꯅꯤ꯫" ꯋꯥꯍꯩꯗꯨꯗ ꯁꯅꯥ ꯏꯕꯦꯝꯃꯗꯣ ꯍꯨꯠ ꯂꯩꯁꯤꯜꯂꯛꯏ꯫ ꯄꯤꯗꯨ ꯇꯥꯗ꯭ꯔꯤ, ꯑꯗꯨꯕꯨ ꯄꯟꯗꯨꯅ ꯂꯩꯔꯦ꯫ ꯑꯗꯨꯝ ꯑꯣꯏꯅꯃꯛ ꯅꯣꯛꯃꯤ ꯅꯣꯛꯃꯤ ꯍꯥꯏꯔꯛꯏ, ꯅꯣꯛꯂꯕꯁꯨ ꯋꯥꯔꯧꯅ꯫ "ꯑꯩ ꯄꯪꯂꯝꯗꯕ ꯌꯥꯏ, ꯑꯗꯨꯕꯨ ꯅꯪꯗꯤ ꯐꯠꯇꯦ꯫ ꯅꯪ ꯌꯥꯝ ꯐꯠꯇꯦ, ꯌꯥꯝꯕꯨꯡ꯫" ꯅꯨꯄꯥꯗꯨ ꯈꯨꯝꯂꯛꯇꯦ, ꯌꯦꯡꯕꯗꯃꯛ ꯌꯦꯡꯉꯤ꯫ ꯑꯗꯨꯕꯨ ꯅꯨꯄꯤꯗꯨꯁꯨ ꯃꯃꯥꯏꯗꯣ ꯑꯃꯨꯛ ꯁꯠ ꯑꯣꯟꯊꯣꯛꯈꯤꯗꯨꯅ ꯅꯣꯛꯃꯤ ꯅꯣꯛꯃꯤ ꯃꯈꯥ ꯇꯥꯏ꯫ "ꯇꯣꯂꯣꯞ ꯀꯌꯥꯃꯨꯛ ꯆꯥꯎꯗꯅ ꯑꯁꯨꯛ ꯆꯥꯎꯕ ꯌꯨꯝ ꯁꯥꯔꯤꯅꯣ? ꯃꯤꯉꯣꯟꯗ ꯀꯂꯦꯖꯥ ꯇꯧꯅꯕ꯭ꯔꯥ? ꯌꯥꯝꯕꯨꯡꯒꯤ ꯍꯧꯅꯕ ꯋꯥꯖꯥꯎ ꯌꯥꯝ ꯉꯥꯡꯕꯗꯣ?" ꯅꯣꯔꯃꯦꯜ ꯇꯥꯗꯕ ꯃꯇꯧꯗꯨꯗ ꯊꯤꯡꯂꯨꯗꯦ, ꯃꯥꯁꯨ ꯅꯣꯛꯇꯨꯅ ꯈꯨꯝꯂꯛꯏ꯫ "ꯌꯨꯝꯁꯤꯕꯨ ꯀꯅꯥꯅ ꯇꯣꯂꯣꯞꯅ ꯁꯥꯏ ꯍꯥꯏꯔꯒꯦ? ꯄꯥꯕꯨꯡ ꯏꯃꯥꯁꯤꯅ ꯑꯩꯒꯤ ꯃꯌꯥꯝ ꯑꯃ ꯊꯝꯕꯤꯔꯝꯃꯤꯁꯤꯗꯤ꯫" ꯃꯃꯥ ꯃꯄꯥ ꯑꯅꯤꯕꯨ ꯄꯜꯂꯛꯄꯗ ꯂꯥꯏꯖ ꯈꯪꯉꯤ ꯏꯀꯥꯏꯔꯛꯏ꯫ ꯋꯥꯗꯣ ꯉꯥꯡꯊꯣꯛꯄꯗꯤ ꯉꯝꯗ ꯃꯄꯤ ꯇꯞꯅ ꯇꯥꯔꯛꯂꯦ꯫ ꯃꯥꯒꯤ ꯃꯇꯧꯗꯣ ꯃꯩꯔꯥꯕ ꯎꯍꯧꯏ꯫ ꯑꯗꯨꯕꯨ ꯃꯃꯥ ꯃꯄꯥ ꯑꯃꯗꯤ ꯅꯟꯗꯔꯥꯖꯀꯤ ꯃꯇꯥꯡꯗ ꯋꯥꯔꯤ ꯁꯥꯟꯅꯗꯕꯅ ꯄꯨꯊꯣꯛꯇꯨꯅ ꯅꯩꯅꯒꯦ ꯈꯜꯂꯨꯗ꯭ꯔꯦ꯫ ꯃꯁꯤꯃꯛꯅ ꯍꯥꯏꯔꯛꯏ, "ꯏꯆꯦ ꯐꯣꯟ ꯇꯧꯁꯤꯗꯅ, ꯏꯆꯥꯗꯣ ꯃꯈꯣꯜ ꯇꯥꯅꯤꯡꯉꯤꯅꯦ ꯁꯅꯥ꯫" ꯂꯥꯏꯖ ꯈꯨꯝꯗꯦ꯫ ꯑꯗꯨꯕꯨ ꯃꯩꯔꯥꯕꯅ ꯁꯅꯥ ꯀꯧꯔꯛꯄ ꯈꯨꯗꯤꯡꯒꯤ ꯄꯦꯠꯊꯔꯛꯄ ꯃꯥꯒꯤ ꯊꯃꯣꯏ ꯑꯗꯨꯅ ꯂꯦꯞꯂꯤꯕ ꯉꯁꯤꯗꯤ ꯈꯣꯡꯐꯝꯗꯨꯗ ꯃꯃꯥꯡꯗ ꯀꯨꯏꯅ ꯂꯩꯔꯕꯗꯤ ꯃꯥꯒꯤ ꯊꯃꯣꯏ ꯄꯣꯛꯈꯥꯏꯔꯛꯂꯅꯤ ꯈꯪꯕꯅ ꯐꯨꯛ ꯍꯧꯒꯠꯂꯤ꯫ ꯑꯗꯨꯒ ꯇꯍꯥ ꯇꯍꯥ ꯈꯨꯝꯃꯤ, "ꯀꯣꯟꯅ ꯇꯧꯔꯁꯤ꯫ ꯏꯆꯦꯗꯨ ꯂꯣꯌꯔ ꯎꯅꯕ ꯆꯠꯅꯤꯁꯨ ꯍꯥꯏꯔꯝꯃꯤ꯫ ꯑꯩ ꯏꯔꯨꯖꯔꯨꯒꯦ꯫ ꯊꯣꯏꯕꯤꯅ ꯑꯩꯕꯨ ꯃꯣꯠꯂꯦꯅ ꯆꯩꯔꯝꯕꯅꯤ꯫ ꯎꯔꯗꯤ ꯏꯆꯥꯗꯣ ꯁꯥꯎꯔꯅꯤ꯫ ꯑꯩꯕꯨ ꯀꯦꯗꯦ ꯍꯥꯏꯗꯅ ꯆꯩꯔꯝꯕꯅꯤ꯫ ꯑꯩ ꯀꯦꯔꯨꯒꯦ꯫" ꯁꯤ ꯍꯥꯏꯗꯨꯅ ꯒ꯭ꯌꯥꯟ ꯏꯇꯥ ꯇꯥꯗꯅ ꯄ꯭ꯔꯞ ꯄ꯭ꯔꯞ ꯆꯠꯈꯤꯗꯨꯅ ꯋꯥꯁꯔꯨꯝ ꯆꯪꯈꯤ꯫ ꯃꯩꯔꯥꯕꯁꯨ ꯉꯥꯏꯍꯥꯛ ꯌꯦꯡꯂꯝꯂꯒ ꯐꯝꯂꯝꯕꯗꯒꯤ ꯍꯧꯒꯠꯂꯛꯂꯦ꯫ ꯐꯃꯨꯡ ꯃꯆꯤꯗ ꯂꯩꯔꯤꯕ ꯂꯥꯏꯖꯅ ꯉꯁꯥꯏ ꯄꯨꯔꯛꯄ ꯕꯦꯒ ꯑꯗꯣ ꯆꯪꯁꯤꯟꯗꯨꯅ ꯌꯦꯡꯉꯤ꯫ ꯃꯃꯥꯏ ꯈꯖꯤꯛꯇꯪ ꯀꯥꯊꯣꯛꯂꯒ꯫ ꯀꯔꯤꯁꯨ ꯌꯥꯎꯗꯦ꯫ ꯊꯣꯏꯕꯤꯅ ꯍꯦꯛ ꯍꯦꯛ ꯄꯥꯏꯕ ꯃꯥꯅ ꯌꯥꯝ ꯄꯥꯝꯖꯕ ꯗꯣꯜ ꯑꯗꯨꯒ ꯂꯥꯏꯖꯒꯤ ꯄꯔꯁꯇꯨ ꯅꯠꯇꯅ꯫ ꯃꯇꯧꯗꯨꯗ ꯅꯨꯄꯥꯗꯣ ꯆꯤꯝꯕꯥꯜ ꯑꯅꯤ ꯇꯛꯅꯗꯨꯅ ꯉꯥꯏꯍꯥꯛ ꯂꯦꯞꯂꯝꯂꯒ ꯀꯥꯗꯒꯤ ꯄ꯭ꯔꯞ ꯄ꯭ꯔꯞ ꯊꯣꯛꯈ꯭ꯔꯦ꯫ ꯆꯞ ꯆꯥꯅ ꯊꯣꯡꯖꯤꯜꯗ ꯌꯥꯏꯐꯕ ꯊꯦꯡꯅꯩ꯫ ꯃꯩꯔꯥꯕꯕꯨ ꯎꯕꯗ ꯍꯥꯏꯔꯛꯏ, "ꯌꯥꯝꯕꯨꯡ, ꯍꯌꯦꯡꯒꯤ ꯇꯤꯀꯦꯠ ꯀꯟꯐꯥꯔꯝ ꯇꯧꯈ꯭ꯔꯦ, ꯅꯨꯃꯤꯗꯥꯡ ꯋꯥꯏꯔꯝꯒꯤ ꯐ꯭ꯂꯥꯏꯠꯅꯤ꯫" ꯃꯩꯔꯥꯕ ꯀꯥꯗꯨꯗ ꯍꯥꯏꯐꯦꯠ ꯌꯦꯡꯉꯤ꯫ ꯃꯥ ꯌꯨꯝ ꯊꯥꯗꯣꯛꯅꯤꯡꯗ꯭ꯔꯦ꯫ ꯑꯗꯨꯕꯨ ꯔꯥꯘꯕ ꯐꯥꯔꯨꯕ ꯃꯤꯁꯟ ꯑꯃ ꯂꯩꯔꯤ, ꯃꯥ ꯌꯥꯎꯗ꯭ꯔꯕꯁꯨ ꯁꯤꯟꯗꯣꯛꯂꯨꯕꯗꯤ ꯌꯥꯔꯣꯏꯗꯧꯔꯤ꯫ ꯃꯁꯤꯃꯛꯅ ꯃꯩꯔꯥꯕ ꯃꯊꯥ ꯁꯥꯅ ꯃꯀꯣꯛꯇꯨ ꯅꯣꯝꯃꯤ꯫ ꯌꯥꯏꯐꯕꯁꯨ ꯀꯥꯔꯣꯝꯗ ꯍꯥꯏꯐꯦꯠ ꯌꯦꯡꯂꯝꯂꯒ ꯀꯨꯝꯊꯈ꯭ꯔꯦ꯫ ꯃꯩꯔꯥꯕꯁꯨ ꯀꯥ ꯑꯃꯗ ꯆꯪꯂꯛꯏ꯫ ꯃꯥꯅ ꯈꯪꯖꯕ ꯎꯄꯨꯒꯤ ꯁꯣ ꯑꯃ ꯍꯥꯡꯂꯒ ꯑꯋꯥꯎꯕ ꯂꯩ ꯃꯆꯨꯒꯤ ꯐꯅꯦꯛ ꯑꯃ ꯂꯧꯊꯣꯛꯏ꯫ ꯑꯗꯨꯒ ꯏꯆꯝ ꯆꯝꯅ ꯏꯌꯥꯡ ꯌꯥꯡꯕ ꯆꯟꯗꯣꯟ ꯃꯆꯨ ꯆꯪꯁꯤꯟꯕ ꯍꯪꯒꯥꯝ ꯃꯄꯥꯟ ꯑꯋꯥꯎꯕ ꯃꯆꯨꯒꯤ ꯑꯄꯥꯕ ꯏꯟꯅꯐꯤ ꯑꯃ ꯂꯧꯊꯣꯛꯏ꯫ ꯃꯗꯨ ꯄꯨꯗꯨꯅ ꯊꯣꯔꯛꯂꯒ ꯃꯥꯒꯤ ꯀꯥꯗ ꯆꯪꯉꯛꯂꯦ꯫ ꯃꯥꯅ ꯆꯪꯉꯛꯄꯗ ꯏꯁꯤꯡ ꯇꯥꯕꯒꯤ ꯃꯈꯣꯜ ꯇꯥꯔꯝꯂꯦ꯫ ꯃꯩꯔꯥꯕ ꯆꯪꯁꯤꯟꯗꯨꯅ ꯊꯣꯡꯗꯨ ꯀꯣꯛ ꯀꯣꯛ ꯇꯞꯅ ꯊꯤꯜꯂꯤ, ꯇꯞꯅ ꯇꯞꯅ꯫ ꯃꯇꯝ ꯏꯔꯧ ꯂꯧꯗꯅ ꯃꯅꯨꯡꯗꯒꯤ ꯇꯞꯅ ꯍꯥꯡꯉꯛꯂꯦ꯫ ꯃꯩꯔꯥꯕꯁꯨ ꯃꯃꯥꯏꯗꯣ ꯇꯨꯡ ꯑꯣꯟꯗꯨꯅ ꯊꯣꯡꯗꯨ ꯃꯌꯥ ꯀꯥꯔꯞ ꯐꯤ ꯄꯥꯏꯔꯤꯕ ꯃꯈꯨꯠꯇꯣ ꯈꯛ ꯊꯤꯡꯖꯤꯜꯂꯤ꯫ ꯁꯣꯝꯗ ꯎꯪꯗꯨꯅ ꯂꯩꯔꯝꯕ ꯅꯨꯄꯤꯗꯨꯁꯨ ꯐꯤꯔꯣꯜꯁꯤꯡꯗꯨꯗ ꯌꯦꯡꯉꯤ꯫ ꯂꯧꯗꯦ, ꯌꯦꯡꯕꯗꯃꯛ ꯌꯦꯡꯉꯤ꯫ ꯃꯇꯧꯗꯨꯗ ꯃꯩꯔꯥꯕ ꯏꯇꯞ ꯇꯞꯅ ꯍꯥꯏꯔꯛꯏ, ꯅꯨꯄꯤꯗꯨ ꯇꯥꯅꯕ ꯃꯑꯣꯡꯗ꯫ "ꯏꯃꯥꯁꯤꯒꯤꯅꯤ꯫ ꯃꯩ ꯆꯥꯛꯄ ꯌꯥꯎꯍꯧꯗꯕ ꯑꯐꯕ ꯉꯥꯛꯇꯅꯤ꯫" ꯍꯧꯖꯤꯛꯇꯗ ꯅꯨꯄꯤꯗꯨ ꯇꯞꯅ ꯂꯧꯈ꯭ꯔꯦ꯫ ꯃꯩꯔꯥꯕꯁꯨ ꯊꯣꯡꯗꯨ ꯇꯞꯅ ꯊꯤꯡꯖꯤꯟꯕꯤꯔꯝꯂꯒ ꯇꯨꯃꯤꯟꯅ ꯊꯣꯛꯈ꯭ꯔꯦ꯫ ꯌꯨꯝꯗ ꯃꯤ ꯂꯩꯇꯦ ꯍꯥꯏꯕꯒꯤꯗꯃꯛ ꯃꯩꯔꯥꯕꯅ ꯄꯤꯔꯝꯂꯤꯕ ꯑꯆꯝꯕ ꯐꯤꯖꯣꯜꯗꯨ ꯃꯨꯟꯅ ꯌꯦꯡꯉꯤ꯫ ꯃꯃꯥ ꯁꯤꯕꯦꯝꯃꯒꯤꯅꯤ ꯇꯥꯕꯗ ꯁꯅꯥ ꯏꯕꯦꯝꯃ ꯐꯤ ꯐꯅꯦꯛ ꯑꯅꯤꯗꯣ ꯃꯊꯕꯥꯛꯇ ꯄꯨꯟꯁꯤꯜꯂꯒ ꯆꯦꯠꯅ ꯀꯣꯟꯁꯤꯟꯗꯨꯅ ꯀꯞꯂꯤ ꯀꯞꯂꯤ ꯁꯣꯜꯂꯤ꯫ "ꯏꯃꯥꯁꯤ, ꯂꯝꯍꯦꯟꯕ ꯅꯆꯥꯁꯤꯡꯕꯨ ꯉꯥꯛꯄꯤꯔꯒ ꯏꯃꯥꯒꯤ ꯅꯁꯨ ꯊꯣꯏꯕꯤꯗꯣ ꯇꯦꯛꯇ ꯀꯥꯏꯗꯅ ꯑꯩꯒꯤ ꯏꯐꯝꯗ ꯁꯤꯟꯅꯕꯤꯌꯨꯀꯣ꯫ ꯑꯩ ꯉꯥꯎꯔꯦ ꯏꯃꯥꯁꯤ꯫ ꯑꯩꯒꯤ ꯏꯆꯥꯗꯣ ꯆꯥꯛ ꯆꯥꯔꯝꯒꯗ꯭ꯔꯣ? ꯏꯆꯥꯗꯣ ꯆꯥꯛ ꯂꯥꯝꯂꯝꯃꯅꯤꯌꯦ꯫ ꯏꯆꯥꯅ ꯆꯥꯛ ꯆꯥꯕꯒꯤ ꯃꯇꯝ ꯌꯧꯔꯦ꯫ ꯑꯩ ꯏꯆꯥꯕꯨ ꯌꯥꯝ ꯎꯅꯤꯡꯉꯤ ꯏꯃꯥꯁꯤ꯫ ꯑꯩ ꯊꯣꯏꯕꯤ ꯎꯅꯤꯡꯉꯦ꯫" ꯀꯞꯂꯤꯕꯗꯣ ꯃꯄꯥꯟꯗ ꯂꯩꯕ ꯀꯅꯥꯁꯨ ꯇꯥꯗꯦ꯫ ꯆꯥꯒꯅꯤ, ꯇꯨꯝꯒꯅꯤ, ꯀꯦꯒꯅꯤ ꯈꯪꯗ꯭ꯔꯕꯅꯤ꯫ ꯑꯗꯨꯕꯨ ꯐꯅ ꯀꯨꯏꯅ ꯀꯞꯂꯝꯂꯒ ꯃꯆꯥꯅ ꯀꯦꯌꯨ ꯍꯥꯏꯕꯗꯣ ꯅꯤꯡꯁꯤꯡꯂꯛꯇꯨꯅ ꯂꯥꯏꯖ ꯃꯁꯥꯗꯣ ꯁꯦꯡꯗꯣꯛꯏ꯫ ꯁꯣꯝꯗꯅ ꯂꯤꯌꯣ ꯃꯜꯍꯣꯇ꯭ꯔꯥꯕꯨ ꯋꯥꯍꯪ ꯄꯥꯎꯍꯪ ꯇꯧꯔꯝꯂꯒ ꯏꯟꯐꯣꯔꯃꯦꯁꯟꯁꯤꯡꯗꯨ ꯂꯧꯏ꯫ ꯑꯗꯨꯕꯨ ꯐꯅꯃꯛ ꯑꯣꯏꯗꯨꯅꯁꯨ ꯁꯦꯀ꯭ꯌꯨꯔ ꯗ꯭ꯔꯥꯏꯚ ꯑꯗꯨ ꯃꯜꯍꯣꯇ꯭ꯔꯥꯅ ꯄꯜꯂꯛꯄꯗ ꯑꯦꯖꯦꯟꯁꯤꯅ ꯐꯪꯗꯕ ꯌꯥꯗꯦ ꯇꯛꯂꯛꯄ ꯃꯔꯩꯗ ꯃꯥ ꯃꯊꯥ ꯁꯥꯏ꯫ ꯃꯇꯥꯡꯗꯨꯗ ꯔꯣꯕꯔꯠꯀꯤ ꯄꯥꯎꯗꯨ ꯇꯥꯕꯗ ꯉꯥꯏꯍꯥꯛ ꯄꯣꯊꯥꯔꯤꯉꯩ ꯅꯨꯄꯥꯗꯨꯗ ꯚꯤꯗꯤꯑꯣ ꯀꯣꯜ ꯇꯧꯔꯛꯏ꯫ ꯑꯃꯗꯨꯁꯨ ꯊꯤꯟꯊꯗꯦ, ꯐꯠ ꯄꯥꯏꯔꯛꯏ꯫ ꯃꯁꯛꯇꯨ ꯎꯕꯗ ꯂꯤꯌꯣ ꯅꯣꯛꯅꯤꯡꯂꯛꯏ꯫ ꯃꯁꯝ ꯃꯅꯥ ꯏꯐꯥ ꯐꯥꯔꯗꯅ ꯇꯧꯔꯤꯕꯗꯣ ꯃꯗꯨ ꯎꯕꯗ ꯍꯥꯏꯔꯛꯏ ꯅꯣꯛꯄ ꯈꯥꯡꯗꯨꯅ, "ꯀꯩꯅꯣ ꯇꯧꯔꯝꯃꯤꯁꯤꯅ? ꯃꯤꯅꯤꯁꯇꯔ ꯑꯣꯏꯕ ꯇꯣꯛꯈꯤꯕꯗꯩ ꯎꯆꯦꯛ ꯃꯍꯨꯝ ꯀꯔꯕꯥꯔ ꯇꯧꯔꯕꯣ?" ꯔꯣꯕꯔꯠꯇꯤ ꯃꯩꯔꯥꯕ ꯂꯤꯌꯣ ꯑꯅꯤ ꯎꯕꯗ ꯕꯤꯄꯤꯗꯨ ꯈꯪꯋꯥꯡ ꯋꯥꯡꯈꯠꯂꯕꯅꯤ꯫ ꯃꯥꯁꯨ ꯁꯥꯎꯅ ꯌꯦꯡꯗꯨꯅ ꯈꯨꯝꯂꯛꯏ, "ꯆꯐꯨ ꯀꯥꯏꯔꯒ ꯀ꯭ꯋꯥꯛ ꯍꯔꯥꯎꯏ ꯍꯥꯏꯗꯨꯅꯤꯅꯦ ꯅꯣꯏꯅ ꯑꯩꯉꯣꯟꯗ ꯇꯧꯔꯤꯁꯦ꯫ ꯃꯍꯥ ꯕꯗꯃꯥꯁ ꯉꯥꯛꯇꯅꯤ꯫ ꯑꯩꯅ ꯊꯥꯏꯅꯗꯒꯤ ꯍꯥꯏꯔꯤꯗꯨꯅꯤ, ꯅꯣꯏꯒꯤ ꯍꯥꯛꯇꯛꯇ ꯑꯩ ꯐꯝ ꯇꯠꯀꯅꯤꯅ꯫" ꯔꯣꯕꯔꯠꯀꯤ ꯃꯔꯣꯜꯗꯨꯗ ꯂꯤꯌꯣ ꯁꯨꯒꯠꯇꯨꯅ ꯌꯦꯡꯉꯤ꯫ "ꯀꯔꯤꯅꯣ ꯔꯣꯕꯔꯠ, ꯌꯨꯒ ꯊꯛꯏꯔꯅꯦ ꯅꯪꯒꯤꯗꯨꯕꯣ?" ꯋꯥꯗꯣ ꯅꯥꯀꯟꯗ ꯐꯝꯂꯤꯕ ꯕꯣꯏꯅ ꯇꯥꯔ ꯃꯥꯜꯂꯤ꯫ ꯐꯣꯟꯗꯨ ꯐꯠ ꯄꯥꯏꯗꯨꯅ ꯃꯉꯣꯟꯗ ꯑꯣꯟꯁꯤꯜꯍꯜꯂꯤ, ꯑꯗꯨꯒ ꯌꯥꯎꯁꯤꯜꯂꯛꯏ꯫ "ꯀꯗꯥꯏꯗꯩ ꯌꯨꯅꯣ? ꯌꯨ ꯊꯛꯄꯁꯨ ꯍꯩꯇꯕ ꯅꯨꯄꯥꯁꯤꯅ ꯀꯣꯐꯤ ꯉꯥꯎꯔꯤꯅꯦ ꯃꯥꯒꯤꯁꯦ꯫ ꯃꯤꯅꯤꯁꯇꯔ ꯇꯣꯛꯂꯒ ꯅꯨꯄꯤ ꯐꯪꯕꯒꯤ ꯍꯔꯥꯎꯕ ꯐꯣꯡꯗꯣꯛꯄ ꯑꯣꯏꯅ ꯀꯣꯐꯤ ꯐꯥꯔꯝ ꯑꯃ ꯊꯛꯈ꯭ꯔꯦ ꯃꯥ꯫" ꯔꯣꯕꯔꯠ ꯐꯩꯅ ꯌꯦꯡꯂꯛꯏ꯫ ꯃꯊꯥ ꯁꯥꯈ꯭ꯔꯕ ꯃꯔꯛꯇꯨꯗ ꯂꯤꯌꯣꯁꯨ ꯉꯥꯏꯍꯥꯛ ꯅꯣꯛꯊꯣꯛꯂꯨꯏ꯫ ꯇꯥꯟꯖꯥꯗꯨꯗ ꯀꯔꯤꯁꯨ ꯈꯪꯗꯕ ꯃꯣꯅꯥꯗꯣ ꯄ꯭ꯔꯕꯞ ꯆꯪꯁꯤꯜꯂꯒ ꯀꯣꯐꯤ ꯀꯞ ꯑꯃ ꯔꯣꯕꯔꯠꯀꯤ ꯃꯥꯡꯗ ꯀꯤꯠ ꯊꯝꯂꯒ ꯍꯥꯏꯔꯛꯏ, "ꯁꯦ, ꯁꯤꯃ ꯂꯣꯏꯔꯒ ꯌꯨꯝꯗ ꯍꯜꯂꯁꯦ꯫ ꯅꯪꯅ ꯃꯤꯅꯤꯁꯇꯔ ꯑꯣꯏꯕ ꯇꯣꯛꯂꯒ ꯀꯩꯒꯤꯅꯣ ꯑꯩꯕꯨ ꯑꯣꯠꯂꯤꯁꯦ? ꯂꯣꯏꯁꯤꯜꯂꯣ, ꯍꯜꯂꯁꯦ꯫ ꯑꯊꯦꯡꯕꯁꯤꯗ ꯅꯨꯄꯤ ꯑꯩꯕꯨ ꯅꯪꯅ ꯀꯣꯏꯄꯨ ꯄꯨꯔꯤꯁꯦ? ꯅꯪꯒ ꯆꯠꯂꯤ ꯍꯥꯏꯕꯒꯤ ꯄꯥꯕꯨꯡꯅ ꯀꯩꯝ ꯍꯥꯏꯗꯕꯅꯤ꯫ ꯌꯥꯝ ꯍꯦꯟꯖꯤꯜꯂꯛꯑꯗꯤꯅꯦ, ꯑꯩꯈꯣꯏ ꯄꯥꯕꯨꯡꯒꯤ ꯁꯤꯕ ꯇ꯭ꯔꯤꯁꯨꯜꯗꯨꯅ ꯅꯊꯕꯥꯛꯇꯨꯗ ꯐꯥꯎꯔꯦꯡ ꯂꯦꯡꯖꯈꯤꯅꯤ꯫" ꯔꯣꯕꯔꯠ ꯃꯣꯅꯥꯗ ꯌꯦꯡꯂꯛꯏ꯫ ꯃꯥꯒꯤ ꯑꯅꯛꯄꯗ ꯃꯤ ꯂꯩꯇ꯭ꯔꯕꯗ ꯕꯣꯏꯒꯤ ꯃꯅꯥꯛ ꯆꯠꯄꯗꯣ ꯃꯣꯅꯥ ꯍꯧꯗꯨꯅ ꯂꯥꯛꯄꯅꯤ꯫ ꯑꯗꯨꯕꯨ ꯑꯔꯦꯝꯕꯗ ꯂꯤꯌꯣꯕꯨ ꯋꯥꯍꯟꯅꯕ ꯑꯣꯏꯈ꯭ꯔꯦ꯫ ꯅꯨꯄꯤꯗꯨꯁꯨ ꯍꯧꯖꯤꯛꯇꯗ ꯎꯔꯛꯏ꯫ ꯐꯣꯟꯗꯒꯤ ꯂꯤꯌꯣꯅ ꯅꯥꯀꯟꯗ ꯂꯦꯞꯂꯤꯕ ꯃꯉꯣꯟꯗ ꯌꯦꯡꯅꯕ ꯍꯣꯠꯅꯔꯤꯕꯗꯣ꯫ ꯃꯣꯅꯥꯗꯤ ꯍꯦꯟꯅ ꯁꯥꯎꯅꯤꯡꯂꯤꯕꯅꯤ꯫ ꯍꯧꯖꯤꯛ ꯐꯥꯎꯕ ꯂꯤꯌꯣꯒꯤ ꯆꯞ ꯆꯥꯕ ꯃꯁꯛ ꯈꯪꯗ꯭ꯔꯤ, ꯑꯗꯨꯕꯨ ꯃꯈꯣꯏꯁꯤꯡꯗꯨꯒꯤ ꯃꯔꯛꯇ ꯑꯃꯗꯤ ꯑꯣꯏꯔꯦ ꯈꯟꯗꯨꯅ ꯂꯩ꯫ ꯍꯥꯏꯕ ꯌꯥꯗꯦ ꯈꯪꯕ ꯋꯥ ꯑꯣꯏꯔꯕꯁꯨ, ꯍꯥꯟꯅꯗꯒꯤ ꯁꯥꯎꯅꯤꯡꯗꯨꯅ ꯂꯩꯕꯅ ꯃꯣꯅꯥ ꯂꯤꯌꯣꯕꯨ ꯀꯧꯔꯝꯗꯦ꯫ ꯐꯦꯠ ꯍꯥꯏꯗꯣꯛꯂꯒ ꯅꯥꯀꯜ ꯑꯃꯔꯣꯝꯗ ꯆꯠꯈꯤ꯫ ꯃꯇꯧꯗꯨꯗ ꯅꯨꯄꯥꯗꯣ ꯆꯤꯝꯕꯥꯜꯇꯃꯛ ꯀꯥꯡꯗꯨꯅ ꯂꯩꯍꯧꯏ꯫ ꯔꯣꯕꯔꯠꯅ ꯀꯞꯂꯤ ꯀꯞꯂꯤ ꯀꯣꯐꯤ ꯊꯛꯂꯤꯕꯗꯣ ꯎꯕꯗ ꯂꯤꯌꯣ ꯕꯤꯠ ꯂꯩꯇꯅ ꯅꯨꯄꯥꯗꯨꯗ ꯌꯦꯡꯉꯤ꯫ ꯃꯩꯔꯥꯕꯁꯨ ꯍꯌꯦꯡ ꯆꯠꯄꯒꯤ ꯁꯤꯜ ꯂꯥꯡꯉꯝꯃꯤ꯫ ꯃꯥꯒꯤꯗ ꯂꯩꯕ ꯅꯨꯄꯥ ꯈꯔꯁꯨ ꯆꯠꯀꯗꯧꯔꯤ, ꯑꯗꯨꯕꯨ ꯋꯥꯈꯜꯗꯨ ꯏꯆꯪ ꯆꯪꯗꯦ꯫ ꯈꯨꯠꯅ ꯑꯃꯗ, ꯋꯥꯈꯜꯅ ꯑꯃꯗ ꯍꯟꯖꯤꯟ ꯍꯟꯖꯤꯟ ꯈꯜꯂꯤ꯫ ꯃꯥꯕꯨ ꯍꯥꯠꯀꯅꯤ ꯂꯥꯛꯂꯝꯕ ꯅꯨꯄꯤꯗꯨꯅ ꯑꯁꯨꯛ ꯂꯥꯏꯅ ꯃꯇꯨꯡ ꯏꯟꯅꯗꯨꯅ ꯃꯥꯒꯤ ꯅꯥꯛꯇ ꯂꯩꯔꯤꯕꯗꯣ ꯃꯩꯔꯥꯕ ꯈꯔꯗꯤ ꯉꯛꯏ꯫ ꯃꯃꯥ ꯃꯄꯥꯒꯤ ꯑꯁꯦꯡꯕ ꯈꯪꯂꯕꯅꯤ ꯍꯥꯏꯔꯕꯁꯨ ꯃꯥꯕꯨ ꯉꯥꯛꯄꯤꯔꯤꯕꯗꯣ ꯊꯨꯃꯜꯂꯤ꯫ ꯋꯥꯈꯜꯗꯨ ꯈꯟꯕ ꯌꯥꯕ ꯈꯜꯂꯝꯂꯒ ꯃꯩꯔꯥꯕ ꯅꯨꯄꯥꯁꯤꯡꯗꯨꯗ ꯊꯕꯛ ꯁꯤꯟꯅꯔꯝꯂꯒ ꯃꯊꯛꯇ ꯀꯥꯔꯛꯂꯦ꯫ ꯑꯗꯨꯕꯨ ꯍꯧꯖꯤꯛꯁꯨ ꯃꯩꯗꯨ ꯏꯃꯝ ꯃꯝꯂꯝꯃꯤ꯫ ꯇꯦꯕꯜ ꯂꯦꯝꯗꯨ ꯈꯛꯇ ꯊꯥꯟꯗꯨꯅ ꯂꯩꯔꯤ꯫ ꯃꯥꯁꯨ ꯇꯞꯂꯤ ꯇꯞꯂꯤ ꯆꯪꯁꯤꯜꯂꯛꯏ꯫ ꯆꯪꯁꯤꯟꯗꯨꯅ ꯌꯦꯡꯉꯤ꯫ ꯇꯞ ꯇꯥꯗꯨꯅ ꯇꯨꯝꯂꯤꯕ ꯂꯥꯏꯖꯕꯨ ꯐꯅ ꯀꯨꯏꯅ ꯌꯦꯡꯂꯤ꯫ ꯑꯗꯨꯕꯨ ꯇꯞꯅ ꯆꯪꯁꯤꯜꯂꯛꯂꯒ ꯃꯈꯨꯠ ꯑꯗꯨꯅ ꯅꯨꯄꯤꯗꯨꯒꯤ ꯃꯥꯏꯊꯣꯡꯗꯨꯗ ꯅꯨꯡꯁꯤꯅ ꯅꯥꯟꯕꯤ꯫ ꯑꯁꯨꯝꯅ ꯉꯥꯏꯍꯥꯛ ꯂꯩꯔꯝꯂꯒ ꯇ꯭ꯔꯣꯂꯤ ꯑꯃ ꯏꯟꯗꯨꯅ ꯄꯨꯁꯤꯟꯈꯤꯕ ꯂꯥꯏꯖꯒꯤ ꯆꯥꯛꯂꯨꯛꯇ ꯑꯃꯨꯛ ꯌꯦꯡꯂꯛꯏ꯫ ꯑꯗꯨꯕꯨ ꯃꯆꯤ ꯁꯨꯛꯂꯦꯡ ꯂꯦꯡꯂꯝꯗꯕꯗꯨ ꯎꯕꯗ ꯃꯩꯔꯥꯕ ꯃꯃꯤꯠ ꯎꯏꯁꯤꯟꯗꯨꯅ ꯈꯥꯡꯂꯦ꯫ ꯁꯅꯥ ꯏꯕꯦꯝꯃꯕꯨ ꯌꯦꯡꯅ ꯌꯦꯡꯅ ꯈꯣꯡꯀꯥꯞ ꯈꯔ ꯇꯨꯡ ꯍꯟꯗꯨꯅ ꯂꯥꯛꯂꯒ ꯑꯅꯛꯄ ꯁꯣꯐꯥ ꯑꯃ ꯇꯔꯛ ꯇꯔꯛ ꯃꯁꯥ ꯅꯥꯟꯅ ꯊꯥꯔꯤꯕꯗꯨꯗ ꯐꯝꯊꯔꯛꯂꯦ꯫ ꯑꯄꯥꯏꯕ ꯋꯥꯈꯜ ꯂꯤꯁꯤꯡ ꯀꯣꯏꯄꯥꯏ ꯄꯥꯏꯗꯨꯅ ꯈꯜꯂꯝꯂꯒ ꯀꯥꯏꯅꯊꯪꯗ ꯃꯩꯔꯥꯕ ꯐꯣꯟꯗꯨ ꯄ꯭ꯔꯞ ꯄ꯭ꯔꯞ ꯂꯧꯊꯣꯛꯂꯒ ꯂꯤꯌꯣꯒꯤ ꯆꯦꯠ ꯆꯪꯗꯨꯅ ꯃꯦꯁꯦꯖ ꯑꯃ ꯌꯥꯝꯅ ꯊꯨꯅ ꯅꯝꯃꯤ꯫ ꯃꯔꯤꯛ ꯆꯨꯝꯕ ꯑꯦꯗ꯭ꯔꯦꯁ ꯑꯃ ꯏꯗꯨꯅ ꯃꯈꯥꯗ ꯃꯔꯣꯜ ꯍꯥꯏꯔꯤ, "ꯌꯥꯔꯒꯗꯤ ꯅꯪ ꯆꯠꯂꯨ꯫ ꯆꯠꯄ ꯐꯔꯛ ꯇꯥꯔꯒꯅ ꯃꯐꯝꯗꯨꯒꯤ ꯑꯅꯛꯄꯗ ꯂꯩꯕ ꯃꯤꯗ ꯄꯥꯎ ꯄꯤꯈꯣ꯫" ꯂꯤꯌꯣꯁꯨ ꯈꯨꯗꯛꯇ ꯃꯦꯁꯦꯖ ꯍꯜꯂꯛꯏ, "ꯀꯔꯤ ꯂꯩꯔꯦ? ꯊꯕꯛꯀꯤꯔꯣ?" "ꯅꯠꯇꯦ, ꯊꯣꯏꯕꯤꯒꯤꯅꯤ꯫ ꯏꯆꯦ ꯅꯨꯡꯁꯤꯒꯤ ꯑꯦꯗ꯭ꯔꯦꯁꯅꯤ꯫ ꯃꯥꯒꯤ ꯅꯥꯛꯇ ꯊꯣꯏꯕꯤ ꯂꯩꯕ꯭ꯔꯥ ꯌꯦꯡꯉꯨ꯫ ꯆꯨꯝꯅꯇ ꯌꯦꯡꯉꯨ꯫ ꯂꯩꯔꯝꯃꯣꯏ ꯍꯥꯏꯕ ꯅꯠꯇꯦ, ꯁꯨꯝ ꯀꯟꯐꯥꯔꯝ ꯑꯣꯏꯅꯤꯡꯕꯒꯤꯅꯤ꯫" ꯂꯤꯌꯣꯁꯨ ꯌꯥꯏ ꯍꯥꯏꯕꯒꯨꯝ ꯃꯦꯁꯦꯖꯇꯨ ꯂꯥꯏꯛ ꯇꯧꯔꯛꯏ꯫ ꯃꯩꯔꯥꯕ ꯐꯣꯟꯗ ꯑꯃꯨꯛ ꯍꯥꯞꯆꯤꯟꯈ꯭ꯔꯦ꯫ ꯈꯨꯅꯤꯡꯅ ꯈꯨꯗ ꯁꯧꯗꯨꯅ ꯁꯅꯥ ꯏꯕꯦꯝꯃꯕꯨ ꯐꯅ ꯀꯨꯏꯅ ꯌꯦꯡꯂꯝꯃꯤ꯫ ꯇꯁꯦꯡꯅ ꯇꯨꯝꯈ꯭ꯔ ꯃꯥꯜꯂꯦ ꯅꯨꯄꯤꯗꯣ, ꯃꯆꯤ ꯐꯥꯎꯕ ꯂꯦꯡꯉꯛꯇꯦ꯫ ꯃꯍꯧꯁꯥꯒꯨꯝ ꯃꯩꯔꯥꯕ ꯂꯥꯏꯖꯕꯨ ꯐꯅ ꯀꯨꯏꯅ ꯌꯦꯡꯂꯝꯂꯒ ꯃꯥꯁꯨ ꯁꯣꯐꯥꯗꯨꯗ ꯑꯗꯨꯃꯛ ꯇꯨꯝꯊꯈ꯭ꯔꯦ꯫ ꯃꯩꯔꯥꯕꯅ ꯃꯥꯕꯨ ꯌꯦꯡꯕꯒꯤ ꯁꯥꯍꯨꯝ ꯑꯃ ꯐꯪꯂꯝꯕꯗꯣ ꯍꯦꯛ ꯂꯦꯞꯈꯤꯕꯒ ꯁꯅꯥ ꯏꯕꯦꯝꯃ ꯃꯃꯤꯠꯇꯣ ꯐꯠ ꯄꯥꯡꯂꯛꯏ, ꯑꯗꯨꯒ ꯌꯦꯡꯉꯤ ꯅꯨꯄꯥꯗꯨꯗ꯫ ꯁꯣꯐꯥꯗꯨꯒꯤ ꯅꯝꯌꯥꯡꯗꯨꯗ ꯉꯥꯊꯔꯒ ꯏꯁꯤ ꯁꯤꯅ ꯇꯨꯝꯂꯝꯕꯗꯨ ꯎꯕꯗ ꯁꯅꯥ ꯏꯕꯦꯝꯃ ꯍꯤꯞꯂꯝꯕꯗꯒꯤ ꯌꯥꯝꯅ ꯇꯞꯅ ꯍꯧꯒꯠꯂꯛꯏ꯫ ꯐ꯭ꯂꯣꯔꯗ ꯂꯩꯔꯤꯕ ꯁ꯭ꯂꯤꯄꯔꯗꯨ ꯇꯣꯡꯗ ꯂꯤꯛꯂꯥ ꯀꯥꯟꯕꯒꯨꯝ ꯇꯞꯅ ꯇꯞꯅ, ꯌꯥꯝꯅ ꯇꯞꯅ ꯊꯣꯔꯛꯂꯦ꯫ ꯑꯃꯨꯛ ꯍꯟꯅ ꯃꯩꯔꯥꯕꯕꯨ ꯌꯦꯡꯂꯝꯂꯒ ꯊꯪꯅꯕ ꯀꯥꯗꯨꯗ ꯆꯪꯂꯛꯏ꯫ ꯃꯥꯁꯨ ꯑꯄꯪꯕꯤꯗꯤ ꯅꯠꯇꯦ, ꯃꯥꯒꯤ ꯃꯤꯠꯌꯦꯡ ꯑꯃꯗ ꯈꯪꯉꯤ ꯀꯥꯗꯨꯗ ꯃꯩꯔꯥꯕꯒꯤ ꯑꯔꯨꯕ ꯄꯣꯠꯁꯤꯡ ꯂꯩ ꯍꯥꯏꯕ꯫ ꯊꯤꯟꯊꯔꯝꯕ ꯇꯧꯗ ꯌꯥꯝꯅ ꯊꯨꯅ ꯃꯊꯪ ꯃꯊꯪ ꯐꯥꯛꯇꯨꯅ ꯌꯦꯡꯂꯤ꯫ ꯇꯦꯕꯜ, ꯀꯕꯣꯔꯗ ꯐꯥꯛꯇꯨꯅ ꯀꯣꯏꯊꯤ ꯊꯤꯔꯛꯏ꯫ ꯃꯊꯧꯗꯨ ꯇꯧꯅ ꯇꯧꯅ ꯆꯤꯝꯕꯥꯜꯗꯨꯁꯨ ꯂꯥꯡꯇꯛꯅꯅ ꯁꯣꯜꯂꯤ꯫ "ꯀꯗꯥꯏꯗꯅꯣ ꯂꯩꯔꯝꯗꯣꯏꯁꯤꯕꯣ? ꯌꯥꯝꯕꯨꯡꯅ ꯆꯦꯛꯁꯤꯟꯅ ꯊꯝꯂꯁꯨ ꯃꯐꯝꯁꯤꯗ ꯂꯩꯐꯝ ꯊꯣꯛꯄꯅꯤ꯫ ꯂꯩꯇꯕ ꯌꯥꯗꯕꯅꯤ꯫ ꯑꯩ ꯊꯤꯗꯕ ꯌꯥꯗꯦ꯫ ꯑꯩ ꯐꯪꯅꯕ ꯊꯤꯗꯕ ꯌꯥꯗꯦ꯫" ꯋꯥꯍꯩꯁꯤꯡꯗꯨ ꯁꯣꯟꯅ ꯁꯣꯟꯅ ꯏꯉꯥꯎ ꯉꯥꯎꯅ ꯃꯥꯏꯀꯩ ꯈꯨꯗꯤꯡ ꯀꯣꯏꯐꯥꯛ ꯐꯥꯛꯇꯨꯅ ꯊꯤ꯫ ꯑꯗꯨꯕꯨ ꯀꯕꯣꯔꯗꯁꯤꯡꯗꯨ ꯄꯥꯁꯀꯣꯗ ꯊꯝꯗꯨꯅ ꯂꯣꯀꯔ ꯌꯥꯎꯕ ꯑꯃꯠꯇ ꯎꯗꯦ꯫ ꯌꯥꯎꯔꯕꯁꯨ ꯂꯣꯀꯔꯁꯤꯡꯗꯨ ꯏꯍꯥꯡ ꯍꯥꯡꯗꯣꯛꯂꯝꯃꯤ꯫ ꯃꯇꯧꯗꯨꯗ ꯂꯥꯏꯖ ꯃꯁꯥꯗꯨ ꯀꯞꯅꯤꯡ ꯀꯞꯅꯤꯡ ꯄꯥꯈꯠꯅ ꯃꯀꯣꯛꯇ ꯄꯥꯏꯔꯝꯂꯒ ꯃꯁꯥꯗꯨ ꯍꯨꯠ ꯂꯩꯊꯣꯔꯛꯄꯅꯤ꯫ ꯑꯗꯨꯕꯨ ꯇꯦꯕꯜꯗ ꯂꯩꯔꯝꯕ ꯆꯦꯃꯥꯏ ꯈꯔ ꯂꯩꯃꯥꯏꯗ ꯃꯊꯪ ꯃꯊꯪ ꯃꯈꯣꯜ ꯊꯣꯛꯅ ꯇꯥꯔꯛꯂꯦ꯫ ꯃꯇꯧꯗꯨꯗ ꯅꯨꯄꯤꯗꯣ ꯊꯣꯡꯖꯤꯜꯂꯣꯝꯗ ꯄꯥꯈꯠꯅ ꯌꯦꯡꯂꯒ ꯆꯦꯗꯣ ꯄ꯭ꯔꯞ ꯄ꯭ꯔꯞ ꯇꯥꯁꯤꯜꯂꯤ꯫ ꯐꯥꯏꯜ ꯑꯃꯒꯤ ꯆꯦ ꯑꯣꯏꯕꯅ ꯌꯥꯝꯂꯕ ꯆꯦꯁꯤꯡꯗꯣ ꯃꯊꯪ ꯃꯊꯪ ꯂꯧꯈꯠꯂꯤ꯫ ꯑꯗꯨꯕꯨ ꯃꯇꯥꯡ ꯑꯗꯨꯗ ꯃꯝꯁꯨꯛ ꯃꯝꯁꯨꯛꯄ ꯀꯥ ꯑꯗꯨꯗ ꯃꯥꯒꯤ ꯍꯦꯛ ꯃꯤꯠꯃꯥꯡꯗ ꯈꯣꯡ ꯑꯃ ꯂꯦꯞꯁꯤꯜꯂꯛꯂꯦ꯫ ꯁꯥꯍꯨꯝꯗꯨꯗ ꯁꯅꯥ ꯏꯕꯦꯝꯃ ꯇꯍꯥ ꯇꯍꯥ ꯌꯦꯡꯂꯛꯏ꯫ ꯃꯩꯔꯥꯕ ꯃꯈꯨꯠ ꯑꯅꯤꯃꯛ ꯄꯣꯀꯦꯠꯇ ꯍꯨꯝꯖꯤꯜꯂꯝꯗꯨꯅ ꯃꯥꯕꯨ ꯌꯦꯡꯗꯨꯅ ꯂꯦꯞꯂꯝꯕꯗꯣ ꯎꯕꯗ ꯐꯨꯛ ꯍꯧꯒꯠꯇꯨꯅ ꯂꯦꯞꯄꯤ꯫ ꯑꯗꯨꯒ ꯇꯊꯛ ꯇꯊꯛ ꯍꯥꯏꯔꯛꯏ, "ꯌꯥꯝꯕꯨꯡ, "ꯑꯩꯁꯦ ꯇꯨꯝꯕ ꯌꯥꯗꯕꯒꯤ ꯔꯨꯝꯁꯤꯡꯁꯦ ꯌꯦꯡꯕ, ꯔꯨꯝ ꯌꯦꯡꯕ ꯆꯪꯉꯛꯄꯅꯤ꯫" ꯈꯨꯝꯗꯦ ꯃꯩꯔꯥꯕ꯫ ꯉꯥꯏꯍꯥꯛ ꯃꯨꯟꯅ ꯌꯦꯡꯂꯝꯂꯒ ꯅꯣꯛꯃꯤ ꯅꯣꯛꯃꯤ ꯇꯧꯔꯛꯏ, ꯑꯗꯨꯒ ꯇꯞꯂꯞ ꯍꯥꯏꯔꯝꯃꯤ, "ꯄꯦꯟꯇꯤꯡ ꯐꯖꯕ ꯌꯥꯝ ꯊꯝꯕꯅꯤ, ꯌꯦꯡꯉꯨ꯫" ꯁꯤ ꯍꯥꯏꯔꯝꯂꯒ ꯅꯨꯄꯥꯗꯨ ꯅꯣꯛꯃꯤ ꯅꯣꯛꯃꯤ ꯊꯣꯛꯈ꯭ꯔꯦ꯫ ꯄꯦꯟꯇꯤꯡ ꯍꯥꯏꯔꯝꯕꯗꯨꯗ ꯂꯥꯏꯖ ꯏꯀꯣꯏ ꯀꯣꯏꯅ ꯌꯦꯡꯂꯛꯏ꯫ ꯍꯧꯖꯤꯛꯇꯗ ꯎꯔꯦ ꯐꯛꯂꯥꯡꯗ ꯅꯞꯇꯨꯅ ꯊꯦꯠꯂꯤꯕꯁꯤꯡꯗꯣ꯫ ꯀꯥ ꯑꯗꯨ ꯌꯦꯡꯕ ꯂꯣꯏꯔꯦ, ꯑꯗꯨꯕꯨ ꯄꯣꯠꯇꯤ ꯂꯩꯇ꯭ꯔꯦ ꯈꯪꯂꯕꯗ ꯁꯅꯥ ꯏꯕꯦꯝꯃ ꯄꯦꯟꯇꯤꯡ ꯊꯦꯠꯂꯤꯕ ꯑꯗꯣꯝꯗ ꯄ꯭ꯔꯞ ꯄ꯭ꯔꯞ ꯆꯪꯁꯤꯜꯂꯛꯏ꯫ ꯑꯗꯨꯒ ꯊꯦꯠꯂꯤꯕ ꯃꯑꯣꯡꯗꯨ ꯌꯦꯡꯉꯤ꯫ ꯅꯞꯁꯤꯟꯗꯨꯅ ꯊꯦꯠꯄ ꯅꯠꯇꯦ, ꯌꯥꯟꯗꯨꯅ ꯊꯦꯠꯂꯤꯕꯗꯨ ꯎꯕꯗ ꯂꯥꯏꯖ ꯇꯍꯥ ꯇꯍꯥ ꯄꯦꯟꯇꯤꯡꯗꯨꯒꯤ ꯃꯅꯨꯡ ꯊꯪꯕ ꯁꯔꯨꯛꯇ ꯃꯈꯨꯠ ꯊꯤꯡꯖꯤꯟꯗꯨꯅ ꯃꯥꯏ꯫ ꯑꯗꯨꯕꯨ ꯁꯨꯛꯇꯨꯅ ꯇꯣꯛꯂꯦ꯫ ꯃꯥꯒꯤ ꯅꯤꯡꯕ ꯀꯥꯏꯔꯦ꯫ ꯅꯤꯡꯍꯟꯅꯕꯗꯤ ꯂꯩꯇꯦ꯫ ꯑꯃꯗ ꯑꯃꯨꯛ ꯆꯪꯁꯤꯜꯂꯒ ꯃꯥꯗꯨꯅ ꯌꯦꯡꯉꯤ꯫ ꯊꯣꯏꯕꯤꯅ ꯂꯣꯏ ꯀꯥꯔꯛꯄꯒꯤ ꯃꯌꯥꯏ ꯑꯣꯏꯔꯞ ꯄꯥꯛꯄ ꯄꯦꯟꯇꯤꯡ ꯑꯗꯨꯗ ꯆꯞ ꯌꯨꯡꯅ ꯌꯦꯡꯉꯤ ꯂꯥꯏꯖ꯫ ꯃꯗꯨꯗꯤ ꯄꯦꯟꯇꯤꯡ ꯑꯗꯨꯅ ꯃꯥꯕꯨ ꯂꯦꯞꯍꯟꯈꯤꯕ ꯅꯠꯇꯦ, ꯃꯈꯨꯠꯇ ꯊꯦꯡꯅꯔꯤꯕ ꯄꯣꯠꯁꯛ ꯑꯗꯨꯅ ꯃꯥꯒꯤ ꯃꯤꯠꯌꯦꯡ ꯂꯦꯞꯈꯤꯕꯅꯤ꯫ ꯁꯅꯥ ꯏꯕꯦꯝꯃ ꯍꯧꯖꯤꯛꯇꯗ ꯀꯞꯅꯧ ꯇꯧꯔꯛꯂꯦ꯫ ꯑꯗꯨꯒ ꯄꯦꯟꯇꯤꯡꯗꯨꯒꯤ ꯃꯅꯤꯡꯗ ꯀꯥꯕꯛ ꯀꯥꯕꯛ ꯅꯞꯇꯨꯅ ꯊꯦꯠꯂꯤꯕ ꯁꯦꯀ꯭ꯌꯨꯔ ꯗ꯭ꯔꯥꯏꯚ ꯑꯗꯣ ꯇꯥꯞ ꯂꯧꯗꯨꯅ ꯁꯠꯇꯣꯛꯂꯒ ꯃꯈꯨꯠꯅ ꯆꯦꯠꯅ ꯄꯥꯏꯁꯤꯟꯈꯤ꯫